السلام عليكم ورحمة الله وبركاته. الحمد لله رب العالمين، والصلاة والسلام على رسوله الكريم. أما بعد، قال الله سبحانه وتعالى في القرآن العظيم: أعوذ بالله من الشيطان الرجيم. بسم الله الرحمن الرحيم. إنما يعمر مساجد الله من آمن بالله واليوم الآخر وأقام الصلاة وآتى الزكاة ولم يخش إلا الله. صدق الله العلي العظيم. وقال النبي عليه الصلاة والسلام: من ألف المسجد ألفه الله. وقال النبي عليه الصلاة والسلام: أحب البلاد إلى الله تعالى مساجدها، وأبغض البلاد أسواقها، أو كما قال عليه الصلاة والسلام. ꯉꯁꯤꯒꯤ ꯃꯦꯍꯐꯤꯜ ꯑꯁꯤꯗ ꯐꯝꯕꯤꯔꯤꯕ ꯏꯀꯥꯏ ꯈꯨꯝꯅꯕꯗ ꯃꯇꯤꯛ ꯆꯥꯔꯕ ꯎꯂꯃꯥꯑꯦ ꯀꯦꯔꯥꯝꯁꯤꯡ, ꯍꯨꯐꯥꯖꯦ ꯀꯦꯔꯥꯝꯁꯤꯡ ꯑꯃꯁꯨꯡ ꯈꯨꯡꯒꯪ ꯑꯁꯤꯒꯤ ꯏꯀꯥꯏ ꯈꯨꯝꯅꯕꯗ ꯃꯇꯤꯛ ꯆꯥꯔꯕ ꯑꯍꯜ ꯂꯃꯟꯁꯤꯡ, ꯅꯧꯖꯋꯥꯟ, ꯄꯥꯈꯪ, ꯏꯊꯛ ꯈꯜꯕ ꯑꯃꯁꯨꯡ ꯏꯈꯥ ꯊꯪꯕ ꯏꯅꯥꯎꯁꯤꯡ, ꯃꯄꯥꯟꯗꯒꯤ ꯇꯥꯕꯤꯔꯤꯕꯤ ꯑꯩꯈꯣꯏꯒꯤ ꯏꯃꯥ ꯏꯆꯜꯁꯤꯡ, ꯑꯩꯉꯣꯟꯗ ꯄꯤꯕꯤꯔꯤꯕ ꯍꯤꯔꯝ ꯃꯁꯖꯤꯗꯀ ꯃꯔꯤ ꯂꯩꯅꯅꯤ꯫ ꯑꯜꯂꯥꯍ ꯔꯕꯨꯜ ꯑꯥꯂꯃꯤꯟꯅ ꯑꯩꯕꯨ ꯆꯨꯝꯅ ꯁꯔꯤꯌꯠꯀꯤ ꯅꯨꯃꯥꯏꯟꯗꯒꯤ ꯇꯧꯕꯒꯤ ꯇꯧꯐꯤꯛ ꯄꯤꯅꯕꯤꯕ ꯑꯣꯏꯁꯅꯨ, ꯑꯃꯁꯨꯡ ꯑꯩꯈꯣꯏ ꯄꯨꯝꯅꯃꯛꯄꯨ ꯗꯤꯟꯒꯤ ꯑꯣꯏꯔꯕ, ꯁꯔꯤꯌꯠꯀꯤ ꯑꯣꯏꯕ, ꯀꯨꯔꯥꯟ ꯍꯗꯤꯁꯀꯤ ꯑꯣꯏꯕ ꯍꯥꯏꯔꯤꯕ ꯋꯥꯐꯝ, ꯃꯁꯖꯤꯗꯀ ꯂꯩꯅꯕ, ꯃꯁꯖꯤꯗꯀ ꯃꯔꯤ ꯂꯩꯅꯕ ꯋꯥꯐꯝꯁꯤꯡ ꯑꯁꯤꯗ ꯄꯨꯔꯥ ꯄꯨꯔꯥ ꯃꯄꯨꯡ ꯐꯥꯅ ꯑꯃꯜ ꯇꯧꯕꯒꯤ ꯇꯧꯐꯤꯛ ꯄꯤꯅꯕꯤꯕ ꯑꯣꯏꯁꯅꯨ꯫ ꯑꯥꯃꯤꯟ꯫ ꯑꯍꯥꯟꯕꯗ ꯃꯁꯖꯤꯗꯄꯨ ꯅꯨꯡꯁꯤꯕ, ꯃꯁꯖꯤꯗꯀ ꯃꯔꯤ ꯂꯩꯅꯕ, ꯃꯁꯖꯤꯗꯀꯤ ꯈꯤꯗꯃꯠ ꯇꯧꯕ, ꯑꯁꯤꯒꯤ ꯃꯇꯤꯛ ꯃꯒꯨꯟ ꯀꯔꯤꯅꯣ? ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "من ألف المسجد ألفه الله"꯫ ꯀꯅꯥꯒꯨꯝꯕꯅ ꯃꯁꯖꯤꯗꯄꯨ ꯅꯨꯡꯁꯤꯕ ꯇꯥꯔꯕꯗꯤ, ꯃꯍꯥꯛꯄꯨ ꯑꯜꯂꯥꯍ ꯔꯕꯨꯜ ꯑꯥꯂꯃꯤꯟꯅ ꯅꯨꯡꯁꯤꯕꯤ꯫ ꯁꯨꯕꯍꯥꯅꯜꯂꯥꯍ꯫ ꯅꯨꯡꯁꯤꯕꯒꯤ ꯁꯛꯇꯝ ꯃꯁꯖꯤꯗꯄꯨ ꯁꯦꯡꯗꯣꯛꯄꯁꯨ ꯑꯣꯏꯕ ꯌꯥꯏ꯫ ꯅꯨꯡꯁꯤꯕꯒꯤ ꯁꯛꯇꯝ ꯃꯁꯖꯤꯗ ꯁꯥꯕꯗ ꯃꯇꯦꯡ ꯇꯧꯕꯁꯨ ꯑꯣꯏꯕ ꯌꯥꯏ꯫ ꯖꯍꯥ ꯃꯑꯣꯡꯗ ꯃꯁꯖꯤꯗꯀꯤ ꯃꯇꯦꯡ ꯇꯧꯔꯤꯕ ꯑꯁꯤ ꯀꯔꯤꯅꯣ? ꯃꯁꯖꯤꯗꯄꯨ ꯅꯨꯡꯁꯤ ꯍꯥꯏꯕꯒꯤ ꯄ꯭ꯔꯃꯥꯟꯅꯤ꯫ ꯃꯔꯝ ꯑꯗꯨꯅ ꯑꯜꯂꯥꯍꯅ ꯍꯥꯏꯔꯤꯕ ꯃꯤꯁꯛꯁꯤꯡ ꯑꯗꯣ, ꯅꯤꯄꯥ ꯑꯣꯏꯁꯅꯨ, ꯅꯨꯄꯤ ꯑꯣꯏꯁꯅꯨ, ꯁꯣꯏꯗꯅꯃꯛꯀꯤ ꯅꯨꯡꯁꯤ꯫ ꯑꯩꯈꯣꯏ ꯑꯗꯨꯒꯤ ꯊꯥꯖꯕ ꯊꯝꯒꯗꯕꯅꯤ꯫ ꯑꯩꯈꯣꯏꯒꯤ ꯏꯆꯤꯜ ꯏꯅꯥꯎꯁꯤꯡ ꯏꯁꯥꯒꯤ ꯃꯍꯜꯂꯥꯗ ꯂꯩꯕ ꯃꯇꯝꯗ ꯅꯃꯥꯖ ꯁꯣꯟꯕ ꯆꯠꯂꯤ꯫ ꯂꯦꯀꯤꯟ ꯀꯔꯤꯒꯨꯝꯕ ꯃꯇꯥꯡꯗ ꯇꯥꯕ ꯐꯪꯉꯤ ꯑꯃꯁꯨꯡ ꯑꯩꯈꯣꯏꯅ ꯈꯪꯉꯤ, ꯃꯗꯨꯗꯤ ꯁꯤꯂꯣꯡꯗ ꯆꯠꯈ꯭ꯔꯦ, ꯗꯤꯃꯥꯄꯨꯔꯗ ꯆꯠꯈ꯭ꯔꯦ, ꯑꯔꯨꯅꯥꯆꯜ ꯄ꯭ꯔꯗꯦꯁꯇ ꯆꯠꯈ꯭ꯔꯦ, ꯑꯗꯨꯒꯨꯝꯕ ꯃꯐꯝ ꯃꯁꯖꯤꯗꯀ ꯌꯥꯝꯅ ꯂꯥꯞꯅꯗꯅ ꯂꯩꯕ, ꯑꯗꯨꯗ ꯃꯁꯖꯤꯗꯇꯩ ꯂꯥꯞꯊꯣꯛꯈꯤꯕ ꯇꯥꯔꯒꯗꯤ ꯀꯔꯤ ꯑꯣꯏꯒꯅꯤ? ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "من ترك الجمعة ثلاث مرات تهاونا بها"꯫ ꯀꯅꯥꯒꯨꯝꯕꯅ ꯖꯨꯃꯥ ꯑꯍꯨꯝ ꯂꯥꯏꯊꯣꯛꯄꯅ ꯃꯔꯝ ꯑꯣꯏꯔꯒ ꯌꯥꯎꯗꯕ ꯇꯥꯔꯒꯗꯤ, "طبع الله على قلبه", ꯃꯥꯒꯤ ꯊꯃꯣꯏꯗ ꯃꯣꯍꯣꯔ ꯌꯩꯁꯤꯅꯤ ꯍꯥꯏꯔꯤꯕ ꯑꯜꯂꯥꯍ ꯔꯕꯨꯜ ꯑꯥꯂꯃꯤꯟꯅ꯫ ꯃꯁꯖꯤꯗꯇ ꯃꯔꯤ ꯂꯩꯅꯗꯕ, ꯃꯁꯖꯤꯗꯇꯒꯤ ꯂꯥꯞꯊꯣꯛꯄ ꯑꯁꯤꯒꯤꯁꯦ ꯐꯠꯇꯕ ꯄꯣꯠꯁꯛꯅꯤ꯫ ꯃꯔꯝ ꯑꯗꯨꯅ ꯃꯔꯨꯑꯣꯏꯅ ꯑꯩꯈꯣꯏꯒꯤ ꯅꯧꯖꯋꯥꯟꯁꯤꯡ ꯃꯄꯥꯟꯗ ꯊꯣꯛꯈꯤꯕ ꯇꯥꯔꯒꯁꯨ ꯄꯥꯁ ꯋꯛ ꯃꯇꯝ ꯃꯉꯥꯒꯤ ꯅꯃꯥꯖ ꯁꯣꯟꯅꯕꯁꯨ ꯍꯣꯠꯅꯒꯗꯕꯅꯤ, ꯑꯃꯁꯨꯡ ꯑꯗꯨꯐꯥꯎ ꯇꯧꯗ꯭ꯔꯁꯨ ꯖꯨꯝꯃꯥ ꯐꯥꯎꯗ ꯑꯩꯈꯣꯏꯅ ꯊꯧꯁꯥꯗꯕ ꯇꯥꯔꯒꯗꯤ ꯑꯩꯈꯣꯏꯁꯤ ꯏꯃꯥꯟꯗꯒꯤ ꯌꯥꯝꯅ ꯊꯥꯞꯇꯣꯛꯈꯤꯒꯅꯤ ꯍꯥꯏꯕꯒꯤ ꯑꯀꯤꯕ ꯊꯝꯒꯗꯕꯅꯤ꯫ ꯃꯔꯝ ꯑꯗꯨꯅ ꯑꯩꯈꯣꯏ ꯃꯇꯝ ꯄꯨꯝꯕꯗ ꯃꯁꯖꯤꯗꯀ ꯃꯔꯤ ꯂꯩꯅꯅꯕ ꯍꯣꯠꯅꯕ ꯃꯊꯧ ꯇꯥꯒꯅꯤ꯫ ꯃꯁꯖꯤꯗꯇ ꯂꯥꯛꯄ, ꯃꯁꯖꯤꯗꯇ ꯆꯠꯄ, ꯃꯁꯖꯤꯗꯇ ꯆꯠꯊꯣꯛ ꯆꯠꯁꯤꯟ ꯇꯧꯔꯤꯕ ꯑꯁꯤ ꯏꯃꯥꯟꯒꯤ ꯑꯂꯥꯃꯠꯅꯤ꯫ ꯃꯨꯃꯤꯟꯅꯤ ꯍꯥꯏꯕꯒꯤ, ꯏꯃꯥꯟ ꯋꯥꯂꯥꯅꯤ ꯍꯥꯏꯕꯒꯤ ꯑꯂꯥꯃꯠꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯀꯅꯥꯒꯨꯝꯕ ꯃꯤꯅ ꯃꯁꯖꯤꯗꯇ ꯂꯥꯛꯄ ꯎꯕ ꯇꯥꯔꯒꯗꯤ, ꯃꯍꯥꯛ ꯑꯁꯤ ꯏꯃꯥꯟ ꯋꯥꯂꯥꯅꯤ ꯍꯥꯏꯕꯒꯤ ꯗꯂꯤꯜꯅꯤ, ꯍꯥꯏꯕꯗꯤ ꯁꯥꯈꯤ ꯄꯤꯕꯁꯤꯅꯤ ꯍꯥꯏꯔꯤꯕ꯫ ꯀꯨꯔꯥꯟꯗ ꯑꯜꯂꯥꯍ ꯔꯕꯨꯜ ꯑꯥꯂꯃꯤꯟꯅ ꯍꯥꯏꯕꯤꯔꯤ, "إنما يعمر مساجد الله من آمن بالله"꯫ ꯃꯁꯖꯤꯗꯄꯨ ꯑꯥꯕꯥꯗ ꯇꯧꯏ, ꯖꯤꯟꯗꯥ ꯇꯧꯏ, ꯃꯁꯖꯤꯗꯄꯨ ꯍꯤꯡꯍꯜꯂꯤ, ꯑꯗꯨꯒꯨꯝꯕ ꯃꯤꯁꯤꯡ, آمن بالله, ꯑꯜꯂꯥꯍꯗ ꯏꯃꯥꯟ ꯄꯨꯔꯛꯂꯤꯕ꯫ "إنما يعمر مساجد الله من آمن بالله واليوم الآخر"꯫ ꯑꯃꯁꯨꯡ ꯑꯥꯈꯤꯔꯠꯀꯤ ꯅꯨꯃꯤꯠꯄꯨ ꯊꯥꯖꯔꯤꯕ ꯃꯤꯁꯤꯡ ꯑꯗꯨꯅ ꯃꯁꯖꯤꯗꯄꯨ ꯑꯥꯕꯥꯗ ꯇꯧꯏ꯫ "وأقام الصلاة وآتى الزكاة، وأقام الصلاة وآتى الزكاة"꯫ ꯅꯃꯥꯖ ꯀꯥꯏꯝ ꯇꯧꯔꯤꯕ ꯑꯃꯁꯨꯡ ꯖꯀꯥꯠ ꯑꯗꯥ ꯇꯧꯔꯤꯕ꯫ "ولم يخش إلا الله"꯫ ꯑꯃꯁꯨꯡ ꯑꯜꯂꯥꯍ ꯅꯠꯇꯅ ꯀꯅꯥ ꯑꯃꯕꯨ ꯀꯤꯗꯦ꯫ ꯍꯥꯏꯕꯗꯤ ꯃꯁꯖꯤꯗꯇ ꯇꯣꯏꯅ ꯆꯠꯂꯤꯕ, ꯂꯥꯛꯂꯤꯕ, ꯃꯁꯖꯤꯗꯀ ꯃꯁꯥꯕꯨ ꯔꯤꯂꯦꯠ ꯇꯧꯔꯤꯕ, ꯁꯝꯅꯗꯨꯅ ꯊꯝꯂꯤꯕ ꯃꯤꯁꯛ ꯑꯁꯤ ꯏꯃꯥꯟ ꯋꯥꯂꯥꯅꯤ ꯍꯥꯏꯕꯒꯤ ꯒꯋꯥꯍꯤ ꯄꯤꯌꯨ ꯍꯥꯏꯅ ꯑꯜꯂꯥꯍꯒꯤ ꯅꯕꯤ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯃꯁꯖꯤꯗꯀꯤ ꯃꯇꯤꯛ ꯃꯒꯨꯟ ꯀꯔꯤꯅꯣ? ꯍꯗꯤꯁꯇ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "أحب البلاد إلى الله مساجدها"꯫ ꯑꯜꯂꯥꯍꯅ ꯈ꯭ꯋꯥꯏꯗꯒꯤ ꯍꯦꯟꯅ ꯄꯥꯝꯕ ꯃꯐꯝꯁꯤꯡꯗꯤ ꯃꯁꯖꯤꯗꯁꯤꯡꯅꯤ꯫ "وأبغض البلاد إلى الله أسواقها"꯫ ꯑꯃꯁꯨꯡ ꯑꯜꯂꯥꯍꯅ ꯈ꯭ꯋꯥꯏꯗꯒꯤ ꯍꯦꯟꯅ ꯄꯥꯝꯗꯕ ꯃꯐꯝ ꯕꯖꯥꯔꯁꯤꯡꯅꯤ꯫ ꯀꯔꯤꯒꯨꯝꯕ ꯃꯤ ꯑꯃ ꯕꯖꯥꯔꯗ ꯍꯩꯅꯕ ꯇꯥꯔꯒꯗꯤ, ꯃꯁꯖꯤꯗꯇ ꯍꯩꯅꯗꯕ ꯇꯥꯔꯒꯗꯤ, ꯑꯜꯂꯥꯍꯅ ꯄꯥꯝꯗꯕꯒꯤ ꯃꯥꯏꯀꯩꯗꯅꯤ ꯂꯩꯔꯤꯕ꯫ ꯑꯃꯁꯨꯡ ꯕꯖꯥꯔꯗ ꯃꯊꯧ ꯇꯥꯕ ꯐꯥꯎꯇ ꯂꯩ, ꯕꯖꯥꯔꯒꯤ ꯑꯣꯏꯕ ꯃꯥꯍꯣꯜ, ꯕꯖꯥꯔꯒꯨꯝꯕ ꯃꯥꯍꯣꯜꯗ ꯃꯊꯧ ꯇꯥꯕ ꯐꯥꯎꯇ ꯂꯩ, ꯍꯦꯟꯖꯟꯅ ꯂꯩꯇꯦ꯫ ꯑꯗꯨꯒ ꯃꯁꯖꯤꯗꯇ ꯌꯥꯝꯅ ꯇꯣꯏꯔꯤ, ꯃꯁꯖꯤꯗꯀꯤ ꯊꯕꯛꯁꯤꯡꯗ, ꯃꯁꯖꯤꯗꯇ ꯏꯕꯥꯗꯠꯇ, ꯃꯁꯖꯤꯗꯀ ꯔꯤꯂꯦꯠ ꯑꯣꯏꯔꯤꯕ ꯁꯝꯅꯕ ꯊꯕꯛꯁꯤꯡꯗ ꯃꯁꯥꯕꯨ ꯌꯥꯎꯍꯜꯂꯤ, ꯃꯁꯥꯕꯨ ꯁꯤꯖꯤꯟꯅꯔꯤ꯫ ꯑꯗꯨ ꯑꯣꯏꯕ ꯇꯥꯔꯒꯗꯤ ꯃꯍꯥꯛꯁꯤ ꯑꯐꯕꯒꯤ ꯃꯥꯏꯀꯩꯗ ꯂꯩ꯫ ꯃꯔꯝ ꯑꯗꯨꯅ ꯑꯩꯈꯣꯏ ꯃꯁꯖꯤꯗꯀ ꯃꯔꯤ ꯂꯩꯅꯕ ꯊꯕꯛꯁꯤꯡꯗ ꯂꯩꯒꯗꯕꯅꯤ꯫ ꯃꯁꯖꯤꯗꯀꯤ ꯈꯤꯗꯃꯠ ꯇꯧꯕ ꯅꯦꯀꯤꯒꯤ ꯊꯕꯛꯅꯤ꯫ ꯅꯨꯄꯤ ꯑꯃ, ꯅꯦꯒ꯭ꯔꯣꯅꯤ, ꯑꯃꯨꯕꯤ ꯅꯨꯄꯤꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯒꯤ ꯖꯃꯥꯅꯥꯗ ꯅꯨꯄꯤ ꯑꯁꯤ ꯃꯍꯥꯛꯀꯤ ꯑꯥꯗꯠꯅꯤ, ꯃꯁꯖꯤꯗꯁꯤ ꯂꯨ ꯅꯥꯟꯅ ꯁꯦꯡꯗꯣꯛꯇꯅ ꯊꯝꯕ ꯑꯁꯤ꯫ ꯈꯔꯅꯤ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯔꯤꯕ ꯅꯨꯄꯤ ꯑꯁꯤꯕꯨ ꯎꯕ ꯐꯪꯗꯦ꯫ ꯁꯍꯥꯕꯥ ꯀꯤꯔꯥꯝ ꯔꯤꯗꯋꯥꯅꯨꯜꯂꯥꯍꯤ ꯑꯂꯩꯍꯤꯝ ꯑꯖꯃꯥꯏꯟꯗ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯪꯉꯤ, "ꯐꯨꯂꯥꯅꯥ ꯅꯨꯄꯤ ꯑꯗꯨ ꯎꯗ꯭ꯔꯤꯕ ꯀꯨꯏꯔꯦ, ꯃꯍꯥꯛ ꯑꯗꯨ ꯀꯔꯤ ꯑꯣꯏꯈ꯭ꯔꯒꯦ?" ꯁꯍꯥꯕꯥꯁꯤꯡꯅ ꯍꯥꯏ, "ꯃꯍꯥꯛ ꯑꯗꯨ ꯏꯟꯇꯀꯥꯜ ꯑꯣꯏꯈ꯭ꯔꯦ, ꯗꯨꯅꯤꯌꯥꯗꯒꯤ ꯈꯣꯡꯁꯥꯟꯈ꯭ꯔꯦ꯫" ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯃꯍꯥꯛꯀꯤꯗꯃꯛꯇ ꯖꯅꯥꯖꯥꯒꯤ ꯅꯃꯥꯖ ꯁꯣꯜꯂꯤ ꯑꯃꯁꯨꯡ ꯑꯗꯨꯒꯤ ꯇꯨꯡꯗ ꯍꯥꯏ, ꯃꯗꯨꯗꯤ ꯃꯁꯖꯤꯗꯄꯨ ꯈꯤꯗꯃꯠ ꯇꯧꯔꯝꯕ, ꯁꯦꯡꯗꯣꯛꯂꯝꯕꯒꯤ ꯍꯩꯅꯕꯤ ꯑꯗꯨ ꯂꯩꯔꯝꯕꯅ ꯃꯔꯝ ꯑꯣꯏꯔꯒ ꯍꯥꯏꯔꯤꯕ ꯅꯨꯄꯤ ꯑꯗꯨꯕꯨ ꯑꯩꯅ ꯖꯟꯅꯠꯇ ꯂꯩꯕ ꯎꯏ ꯁꯤꯅꯤ ꯍꯥꯏꯔꯤꯕ꯫ ꯁꯨꯕꯍꯥꯅꯜꯂꯥꯍ꯫ ꯃꯁꯖꯤꯗꯀꯤ ꯈꯤꯗꯃꯠ ꯇꯧꯕ, ꯁꯦꯡꯗꯣꯛꯄꯁꯤꯁꯨ ꯈꯤꯗꯃꯠꯅꯤ꯫ ꯃꯁꯖꯤꯗꯁꯤꯕꯨ ꯆꯥꯟꯗꯥ ꯇꯧꯗꯅ ꯑꯣꯏꯍꯟꯅꯕ ꯍꯣꯠꯅꯕꯁꯤꯁꯨ ꯈꯤꯗꯃꯠꯅꯤ꯫ ꯏꯃꯥꯝ ꯑꯣꯏꯕꯁꯤꯁꯨ ꯈꯤꯗꯃꯠꯅꯤ꯫ ꯃꯁꯖꯤꯗꯇ ꯅꯃꯥꯖ ꯁꯣꯜꯂꯕꯩ ꯃꯇꯨꯡꯗ ꯃꯁꯖꯤꯗꯀꯤ ꯊꯕꯛ ꯊꯧꯔꯝꯁꯤꯡꯗ ꯌꯥꯎꯕꯁꯤꯁꯨ ꯈꯤꯗꯃꯠꯀꯤ ꯃꯅꯨꯡꯗ ꯂꯣꯏꯅ ꯆꯜꯂꯤ꯫ ꯑꯜꯂꯥꯍꯅ ꯍꯥꯏꯔꯤꯕ ꯃꯤꯑꯣꯏꯁꯤꯡꯒꯤ ꯃꯅꯨꯡꯗ ꯑꯩꯈꯣꯏꯕꯨꯁꯨ ꯆꯜꯍꯟꯕꯤꯕ ꯑꯣꯏꯁꯅꯨ꯫ ꯃꯁꯖꯤꯗꯇ ꯇꯣꯏꯅ ꯂꯩꯔꯤꯕ ꯃꯤꯑꯣꯏꯒꯤ ꯃꯇꯤꯛ ꯃꯒꯨꯟ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯃꯨꯠꯇꯀꯤ, ꯄꯔꯍꯦꯖꯒꯥꯔ, ꯑꯜꯂꯥꯍꯕꯨ ꯀꯤꯕ ꯃꯤꯁꯤꯡꯁꯦ ꯍꯥꯏꯔꯤꯕ ꯃꯈꯣꯏꯒꯤ ꯌꯨꯝꯁꯤ ꯃꯁꯖꯤꯗꯅꯤ꯫ ꯌꯨꯝ ꯃꯁꯖꯤꯗꯅꯤ ꯍꯥꯏꯕꯒꯤ ꯑꯔꯊ ꯀꯔꯤꯅꯣ? ꯌꯥꯝꯅ ꯇꯣꯏꯅ ꯂꯩꯕꯗꯣ, ꯌꯥꯝꯅ ꯇꯣꯏꯅ ꯂꯥꯛꯄꯗꯣ, ꯑꯗꯨꯕꯨꯅꯤ ꯍꯥꯏꯔꯤꯁꯦ꯫ ꯌꯨꯝꯗꯤ ꯌꯨꯝꯅꯤꯗꯅ꯫ ꯃꯁꯖꯤꯗꯄꯨ ꯌꯨꯝꯅꯤ ꯍꯥꯏꯕꯒꯤ ꯑꯔꯊ ꯀꯔꯤꯅꯣ? ꯃꯁꯖꯤꯗꯇ ꯇꯣꯏꯅ ꯂꯥꯛꯄ ꯂꯩꯕ, ꯑꯃꯜ ꯏꯕꯥꯗꯠꯇ ꯂꯩꯕ ꯑꯗꯨꯕꯨꯅꯤ꯫ ꯀꯅꯥꯒꯨꯝꯕ ꯃꯤꯅ ꯃꯁꯖꯤꯗꯄꯨ ꯌꯨꯝ ꯑꯣꯏꯍꯟꯕ ꯇꯥꯔꯗꯤ, ꯍꯥꯏꯕꯗꯤ ꯇꯣꯏꯅ ꯂꯥꯛꯇꯅ ꯂꯩꯕ ꯇꯥꯔꯒꯗꯤ, ꯍꯗꯤꯁꯇ ꯋꯥꯗꯥ ꯑꯍꯨꯝ, ꯋꯥꯗꯥ ꯑꯍꯨꯝ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ꯫ ꯑꯃꯅ ꯑꯜꯂꯥꯍꯅ ꯔꯍꯃꯠ ꯄꯤꯅꯕꯤꯒꯅꯤ꯫ ꯑꯅꯤꯁꯨꯕꯅ ꯄꯨꯜꯁꯤꯔꯥꯠ ꯃꯍꯥꯛꯄꯨ ꯂꯥꯏꯅ ꯂꯥꯜꯍꯟꯕꯤꯒꯅꯤ ꯑꯃꯁꯨꯡ ꯃꯍꯥꯛꯄꯨ ꯖꯟꯅꯠ ꯑꯜꯂꯥꯍ ꯔꯕꯨꯜ ꯑꯥꯂꯃꯤꯟꯅ ꯄꯤꯒꯅꯤ꯫ ꯁꯨꯕꯍꯥꯅꯜꯂꯥꯍ꯫ ꯄꯨꯜꯁꯤꯔꯥꯠ ꯀꯔꯤꯅꯣ ꯑꯩꯈꯣꯏ ꯈꯪꯉꯤ꯫ ꯆꯍꯤ 1500 ꯂꯝꯕꯤꯁꯤꯅ ꯁꯥꯡꯂꯤꯕ ꯄꯨꯜꯁꯤꯔꯥꯠ ꯊꯣꯡꯅꯤ꯫ ꯀꯥꯈꯠꯄꯗ ꯆꯍꯤ 500, ꯃꯥꯟꯅꯕ ꯂꯦꯚꯦꯜꯗ ꯆꯍꯤ 500, ꯀꯨꯝꯊꯕꯗ ꯆꯍꯤ 500, ꯊꯧꯕꯅ ꯕ꯭ꯂꯦꯗꯇꯒꯤ ꯍꯦꯟꯅ, ꯈꯨꯔꯗꯒꯤ ꯍꯦꯟꯅ ꯊꯧꯕ, ꯑꯃꯁꯨꯡ ꯄꯥꯕꯅ, ꯃꯨꯁꯂꯤꯝ ꯁꯔꯤꯐꯀꯤ ꯍꯗꯤꯁꯅꯤ, ꯁꯝꯗꯒꯤ ꯍꯦꯟꯅ ꯄꯥꯒꯅꯤ ꯁꯤꯅꯤ ꯍꯥꯏꯔꯤꯕ꯫ ꯃꯈꯥꯗ ꯖꯍꯟꯅꯝꯅꯤ, ꯑꯃꯁꯨꯡ ꯍꯥꯏꯔꯤꯕ ꯊꯣꯡ ꯑꯁꯤ ꯑꯃꯝꯕꯅꯤ꯫ ꯀꯅꯥꯅꯣ ꯂꯥꯟꯗꯧꯔꯤꯁꯦ? ꯑꯇꯩ ꯑꯃꯜꯁꯤꯡꯒ ꯂꯣꯏꯅ ꯂꯣꯏꯅꯅ ꯃꯁꯖꯤꯗꯄꯨ ꯖꯤꯟꯗꯥ ꯇꯧꯔꯤꯕ, ꯃꯁꯖꯤꯗꯄꯨ ꯌꯨꯝ ꯑꯣꯏꯅ, ꯍꯥꯏꯕꯗꯤ ꯑꯃꯜ ꯏꯕꯥꯗꯠꯇ ꯃꯁꯖꯤꯗꯇ ꯇꯣꯏꯔꯤꯕ ꯃꯤꯗꯣ, ꯃꯥꯕꯨ ꯍꯥꯏꯔꯤꯕ ꯄꯨꯜꯁꯤꯔꯥꯠꯁꯤ ꯂꯥꯜꯍꯟꯕꯤꯒꯅꯤ꯫ ꯁꯨꯕꯍꯥꯅꯜꯂꯥꯍ꯫ ꯑꯩꯈꯣꯏ ꯃꯁꯖꯤꯗꯇ ꯂꯥꯛꯁꯤꯕ, ꯏꯟꯁꯥ ꯑꯜꯂꯥꯍ ꯍꯥꯏꯁꯤ꯫ ꯑꯃꯁꯨꯡ ꯃꯁꯖꯤꯗꯄꯨ ꯁꯧꯒꯠꯅꯕ, ꯑꯃꯁꯨꯡ ꯃꯁꯖꯤꯗꯀꯤ ꯑꯣꯏꯕ ꯍꯔ ꯊꯕꯛ ꯊꯧꯔꯝ ꯄꯨꯝꯅꯃꯛꯇ ꯁꯔꯨꯛ ꯌꯥꯅꯕ ꯍꯣꯠꯅꯁꯤ ꯍꯥꯏꯕ, ꯏꯟꯁꯥ ꯑꯜꯂꯥꯍ꯫ ꯑꯁꯤ ꯃꯊꯧ ꯇꯥꯒꯅꯤ꯫ ꯃꯁꯖꯤꯗꯇ ꯑꯩꯈꯣꯏꯅ ꯂꯥꯛꯄ, ꯌꯥꯝꯅ ꯇꯣꯏꯅ ꯂꯥꯛꯄ, ꯃꯁꯖꯤꯗꯀꯤ ꯑꯃꯜ ꯏꯕꯥꯗꯠꯇ ꯊꯕꯛ ꯊꯧꯔꯝꯗ ꯁꯔꯨꯛ ꯌꯥꯕꯁꯤ, ꯑꯁꯤꯒꯤꯁꯤ ꯁꯩꯇꯥꯟꯗꯒꯤ ꯍꯤꯡꯅꯕꯒꯤ ꯖꯔꯤꯌꯥꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯒꯤ ꯍꯗꯤꯁꯅꯤ꯫ ꯑꯜꯂꯥꯍꯒꯤ ꯅꯕꯤ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯁꯖꯤꯗ ꯁꯩꯇꯥꯟꯒꯤ ꯚꯦꯔꯤꯌꯥ, ꯑꯗꯤꯕ ꯍꯥꯏ ꯑꯔꯕꯤꯅ, ꯀꯩꯁꯥꯜ꯫ ꯀꯩꯁꯥꯜꯅ ꯖꯥꯅꯋꯥꯔꯁꯤꯡꯁꯤꯕꯨ ꯆꯥꯊꯣꯛꯑꯦꯕ, ꯁꯥꯁꯤꯡꯁꯤꯕꯨ꯫ ꯑꯗꯨꯃꯥꯏꯅ ꯃꯤꯑꯣꯏꯕꯒꯤ ꯀꯩꯁꯥꯜ ꯑꯁꯤ ꯀꯔꯤꯅꯣ? ꯁꯩꯇꯥꯟꯅꯤ꯫ ꯁꯍꯥꯕꯥ ꯀꯤꯔꯥꯝ ꯔꯤꯗ꯭ꯋꯥꯅꯨꯜꯂꯥꯍ ꯑꯂꯩꯍꯤꯝ ꯑꯖꯃꯥꯏꯟꯅ ꯍꯪꯕꯗ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯄꯥꯎꯈꯨꯝ ꯄꯤꯕꯤꯔꯝꯃꯤ, ꯍꯥꯏꯔꯤꯕ ꯀꯩꯁꯥꯜ, ꯃꯤꯑꯣꯏꯕꯒꯤ ꯑꯣꯏꯔꯤꯕ ꯀꯩꯁꯥꯜ, ꯍꯥꯏꯔꯤꯕ ꯁꯩꯇꯥꯟ ꯑꯁꯤꯗꯒꯤ ꯍꯤꯡꯅꯕꯒꯤꯗꯃꯛꯇ ꯄꯣꯠꯂꯝ ꯑꯍꯨꯝ ꯑꯜꯂꯥꯍꯒꯤ ꯅꯕꯤ ꯑꯂꯩꯍꯤ ꯁꯂꯥꯝꯅ ꯇꯥꯛꯄꯤꯔꯝꯃꯤ꯫ ꯄꯣꯠꯂꯝ ꯑꯍꯨꯝ, ꯁꯩꯇꯥꯟꯗꯒꯤ ꯏꯁꯥꯕꯨ ꯍꯤꯐꯥꯖꯠ ꯇꯧꯅꯕ, ꯏꯁꯥꯕꯨ ꯍꯤꯡꯍꯟꯅꯕ ꯇꯥꯛꯄꯤꯔꯝꯃꯤ꯫ عليكم بالجماعة والعامة والمسجد꯫ ꯑꯍꯥꯟꯕꯅ ꯖꯃꯥꯠꯀ ꯂꯣꯏꯅ ꯂꯩꯕ, ꯃꯌꯥꯝꯒꯤ ꯑꯄꯨꯟꯕꯗ ꯏꯁꯥꯕꯨ ꯌꯥꯎꯍꯟꯗꯅ ꯊꯝꯕ, ꯁꯩꯇꯥꯟꯗꯒꯤ ꯍꯤꯡꯒꯅꯤ꯫ ꯑꯅꯤꯁꯨꯕ, والعامة, ꯑꯥꯝ ꯑꯣꯏꯕ ꯃꯤ, ꯍꯥꯏꯕꯗꯤ ꯑꯆꯨꯝꯕ ꯆꯠꯄ, ꯑꯐꯕ ꯃꯤꯁꯤꯡꯒꯤ ꯑꯥꯝ, ꯑꯌꯥꯝꯕ, ꯑꯗꯨꯒ ꯂꯣꯏꯅꯗꯅ ꯂꯩꯕ꯫ ꯑꯍꯨꯝꯁꯨꯕ ꯀꯔꯤ? والمسجد, ꯃꯁꯖꯤꯗ꯫ ꯀꯅꯥꯒꯨꯝꯕ ꯃꯤꯅ ꯃꯁꯖꯤꯗꯇ ꯂꯩꯕ ꯇꯥꯔꯒꯗꯤ, ꯏꯟꯁꯥ ꯑꯜꯂꯥꯍꯨ ꯇꯥꯂꯥ, ꯁꯩꯇꯥꯟꯗꯒꯤ ꯍꯤꯡꯒꯅꯤ꯫ ꯁꯨꯕꯍꯥꯅꯜꯂꯥꯍ ꯍꯥꯏꯁꯦ꯫ ꯑꯁꯤꯒꯤꯁꯤ ꯃꯊꯧ ꯇꯥꯏ꯫ ꯑꯩꯈꯣꯏꯅ ꯇꯕ꯭ꯂꯤꯛ ꯆꯠꯄ ꯃꯇꯝꯗ, 2008-9 ꯆꯥꯎꯔꯥꯛꯄ ꯑꯗꯨꯒꯨꯝꯕ ꯃꯇꯝ ꯑꯁꯤꯗ, ꯍꯖꯔꯠ ꯃꯨꯐꯇꯤ ꯁꯜꯃꯥꯟ ꯃꯟꯁꯨꯔ ꯄꯨꯔꯤ ꯃꯗꯖꯤꯜꯂꯍꯨꯜ ꯑꯥꯂꯤ, ꯍꯧꯖꯤꯛꯀꯤ ꯑꯩꯈꯣꯏꯒꯤ ꯃꯇꯝ ꯑꯁꯤꯒꯤ ꯌꯥꯝꯅ ꯆꯥꯎꯈ꯭ꯔꯕ ꯃꯨꯐꯇꯤ ꯑꯃꯅꯤ꯫ ꯃꯍꯥꯛꯅ ꯐꯖꯔꯒꯤ ꯅꯃꯥꯖ ꯁꯣꯜꯂꯕꯒꯤ ꯃꯇꯨꯡ ꯑꯁꯤꯗ, ꯃꯍꯥꯛꯀꯤ ꯃꯁꯖꯤꯗꯇꯨꯒꯤ ꯃꯤꯝꯕꯔꯗ ꯃꯤꯅꯤꯠ 1-2 ꯈꯛꯇꯪ ꯍꯗꯤꯁ ꯑꯃ ꯅꯠꯇ꯭ꯔꯒ ꯀꯨꯔꯥꯟꯒꯤ ꯑꯥꯌꯠ ꯑꯃ ꯐꯖꯔꯒꯤ ꯃꯇꯨꯡꯗ ꯗꯦꯂꯤ ꯇꯥꯍꯜꯂꯤ ꯍꯥꯏꯔꯤꯕ ꯃꯍꯥꯛꯀꯤ ꯃꯁꯖꯤꯗꯁꯤꯗ꯫ ꯃꯍꯥꯛꯅ ꯑꯗꯨꯗ ꯍꯥꯏ, "ꯀꯨꯅꯨ ꯃꯑꯁ ꯁꯥꯗꯤꯀꯤꯟ" ꯍꯥꯏꯅ ꯀꯨꯔꯥꯟꯒꯤ ꯑꯥꯌꯠ ꯑꯃ ꯂꯩ꯫ ꯑꯗꯨꯗ ꯍꯥꯏꯔꯤꯁꯤ ꯑꯐꯕ ꯃꯤꯒ ꯂꯣꯏꯅꯧ ꯁꯤꯅꯤ ꯍꯥꯏꯔꯕ꯫ ꯀꯅꯥꯒꯨꯝꯕ ꯃꯤꯅ ꯑꯐꯕ ꯃꯤꯒ ꯂꯣꯏꯅꯕ ꯇꯥꯔꯒꯗꯤ ꯑꯐꯕꯒꯤ ꯂꯤꯆꯠ ꯁꯥꯖꯠ, ꯑꯐꯕꯒꯤ ꯍꯩꯅꯕꯤ ꯑꯗꯨ ꯃꯤꯗꯨꯗ ꯂꯥꯛꯀꯅꯤ꯫ ꯑꯗꯨꯗ ꯃꯍꯥꯛꯅ ꯋꯥꯐꯝ ꯑꯃ ꯍꯥꯏ, ꯀꯔꯤꯒꯨꯝꯕ ꯅꯍꯥꯛꯅ ꯍꯥꯏꯔꯤꯕ ꯃꯈꯜꯒꯤ ꯑꯐꯕ ꯃꯤꯁꯤ ꯇꯣꯏꯅ ꯎꯗꯕ ꯇꯥꯔꯁꯨ, ꯌꯥꯝꯗ꯭ꯔꯕꯗ ꯃꯁꯖꯤꯗꯇ ꯇꯣꯏꯅ ꯂꯩꯌꯨ꯫ ꯑꯗꯨ ꯑꯣꯏꯕ ꯇꯥꯔꯒꯗꯤ ꯑꯜꯂꯥꯍ ꯔꯕꯨꯜ ꯑꯥꯂꯃꯤꯟꯅ ꯑꯐꯕꯒꯤ ꯁꯤꯐꯠ ꯄꯤꯔꯛꯀꯅꯤ ꯁꯤꯅꯤ ꯍꯥꯏꯔꯤꯕ꯫ ꯃꯍꯥꯛꯅ ꯍꯥꯏ, ꯃꯗꯨꯗꯤ ꯃꯁꯖꯤꯗꯇ ꯐꯔꯤꯁꯇꯥꯁꯤꯡ ꯂꯩ꯫ ꯃꯔꯝ ꯑꯗꯨꯅ ꯀꯅꯥꯒꯨꯝꯕꯅ ꯇꯣꯏꯅ ꯃꯁꯖꯤꯗꯇ ꯂꯩꯕ ꯇꯥꯔꯒꯗꯤ ꯐꯔꯤꯁꯇꯥꯒꯤ ꯁꯤꯐꯠ, ꯐꯔꯤꯁꯇꯥꯒꯤ ꯃꯒꯨꯟꯗꯣ ꯑꯜꯂꯥꯍ ꯔꯕꯨꯜ ꯑꯥꯂꯃꯤꯟꯅ ꯄꯤꯒꯅꯤ꯫ ꯃꯔꯝ ꯑꯗꯨꯅ ꯑꯩꯈꯣꯏ ꯃꯁꯖꯤꯗꯇ ꯃꯇꯝ ꯌꯥꯝꯅ ꯂꯦꯟꯅꯕ ꯍꯣꯠꯅꯒꯗꯕꯅꯤ꯫ ꯃꯁꯖꯤꯗꯇ ꯇꯣꯏꯅ ꯂꯩꯔꯤꯕ, ꯃꯁꯖꯤꯗꯀꯤ ꯈꯤꯗꯃꯠꯇ ꯂꯩꯔꯤꯕ, ꯃꯁꯖꯤꯗꯀꯤ ꯑꯃꯜ ꯏꯕꯥꯗꯠꯇ ꯂꯩꯔꯤꯕ ꯃꯤꯁꯤꯡ ꯑꯁꯤꯒꯤ ꯃꯇꯤꯛ ꯃꯒꯨꯟ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯃꯗꯨꯗꯤ ꯃꯁꯖꯤꯗꯇ ꯇꯣꯏꯅ ꯂꯥꯛꯄ ꯂꯩꯕ ꯃꯤ ꯑꯁꯤꯅ ꯀꯔꯤꯒꯨꯝꯕ ꯈꯔꯅꯤ ꯂꯥꯛꯇꯕ ꯇꯥꯔꯒꯗꯤ, ꯍꯟꯅ ꯈꯔꯅꯤ ꯂꯥꯛꯂꯨꯗ꯭ꯔꯕꯩ ꯃꯇꯨꯡꯗ, ꯌꯥꯅꯤ ꯅꯥꯕꯅ ꯃꯔꯝ ꯑꯣꯏꯔꯒ ꯅꯠꯇ꯭ꯔꯒ ꯑꯇꯣꯞꯄ ꯃꯔꯝꯅ ꯑꯣꯏꯔꯒ ꯂꯥꯛꯈꯤꯗ꯭ꯔꯦ, ꯑꯗꯨ ꯍꯟꯅ ꯂꯥꯛꯄ ꯃꯇꯝꯗ ꯀꯔꯤꯒꯨꯝꯕ ꯃꯥꯡꯈ꯭ꯔꯕ ꯃꯤ ꯑꯃ, ꯏꯃꯨꯡ ꯃꯅꯨꯡꯒꯤ ꯃꯤ ꯑꯗꯨꯅ ꯍꯟꯅ ꯎꯕꯗ ꯍꯔꯥꯎꯕ ꯑꯗꯨꯒꯨꯝꯅ, ꯑꯜꯂꯥꯍ ꯔꯕꯨꯜ ꯑꯥꯂꯃꯤꯟꯅ ꯃꯁꯖꯤꯗꯇꯒꯤ ꯈꯔꯅꯤ ꯂꯥꯞꯅ ꯂꯩꯔꯨꯕ ꯀꯔꯤꯒꯨꯝꯕ ꯃꯔꯝꯗꯒꯤ ꯍꯟꯅ ꯂꯥꯛꯄ ꯃꯇꯝꯗ, ꯍꯥꯏꯔꯤꯕ ꯃꯁꯖꯤꯗꯇ ꯇꯣꯏꯅ ꯂꯥꯛꯂꯝꯕ ꯃꯤ ꯑꯁꯤꯕꯨ ꯎꯕꯗ ꯑꯜꯂꯥꯍꯅ ꯑꯗꯨꯛ ꯌꯥꯝꯅ ꯍꯔꯥꯎꯏ ꯁꯤꯅꯤ ꯍꯥꯏꯔꯤꯕ꯫ ꯁꯨꯕꯍꯥꯅꯜꯂꯥꯍ꯫ ꯑꯗꯨꯅ ꯑꯩꯈꯣꯏ ꯃꯁꯖꯤꯗꯀ ꯏꯁꯥꯕꯨ ꯁꯝꯅꯍꯟꯕ, ꯃꯁꯖꯤꯗꯇ ꯇꯣꯏꯅ ꯏꯁꯥꯕꯨ ꯑꯃꯜ ꯏꯕꯥꯗꯠꯀ ꯑꯃꯁꯨꯡ ꯃꯁꯖꯤꯗꯀꯤ ꯑꯣꯏꯕ ꯊꯕꯛꯁꯤꯡꯒ ꯃꯔꯤ ꯂꯩꯅꯍꯟꯅꯕ ꯍꯣꯠꯅꯒꯗꯕꯅꯤ꯫ ꯍꯗꯤꯁꯇ ꯂꯥꯛꯏ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯁꯕꯑꯇꯨꯟ ꯌꯨꯖꯤꯜꯂꯨꯍꯨꯃꯨꯜꯂꯥꯍꯨ ꯐꯤ ꯖꯤꯜꯂꯤꯍꯤ ꯌꯧꯃ ꯂꯥ ꯖꯤꯜꯂ ꯏꯜꯂꯥ ꯖꯤꯜꯂꯨ"꯫ ꯃꯤꯑꯣꯏ ꯇꯔꯦꯠ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯄꯜꯕꯤꯔꯤ꯫ ꯍꯥꯏꯔꯤꯕ ꯃꯤꯑꯣꯏ ꯇꯔꯦꯠ ꯑꯁꯤ ꯀꯌꯥꯃꯠꯀꯤ ꯅꯨꯃꯤꯠꯇ ꯎꯔꯨꯝ ꯑꯃ ꯐꯥꯎꯕ ꯐꯪꯂꯔꯣꯏꯗꯕ ꯑꯋꯥꯕꯒꯤ ꯐꯤꯕꯝ, ꯀꯣꯛꯊꯛꯇ ꯅꯨꯃꯤꯠ ꯂꯩꯈ꯭ꯔꯒꯗꯕ ꯑꯗꯨꯒꯨꯝꯕ ꯅꯨꯃꯤꯠꯇ ꯃꯤꯑꯣꯏ ꯇꯔꯦꯠ ꯈꯔꯒꯤꯗꯃꯛꯇ ꯎꯔꯨꯝ ꯄꯤꯕꯤꯒꯅꯤ꯫ ꯑꯗꯨꯒꯤ ꯃꯅꯨꯡꯗ ꯀꯔꯤ ꯍꯥꯏꯕꯤ? ꯏꯃꯥꯃꯨꯟ ꯑꯥꯗꯤꯜ, ꯏꯟꯁꯥꯐꯀ ꯂꯣꯏꯅꯅ ꯋꯥꯌꯦꯜ ꯕꯤꯆꯥꯔ ꯇꯧꯔꯝꯕ ꯂꯨꯆꯤꯡꯕꯁꯤꯡ, ꯑꯜꯂꯥꯍ ꯔꯕꯨꯜ ꯑꯥꯂꯃꯤꯟꯅ ꯍꯥꯏꯔꯤꯕ ꯃꯈꯣꯏꯕꯨ ꯍꯥꯏꯔꯤꯕ ꯅꯨꯃꯤꯠ ꯑꯗꯨꯗ ꯎꯔꯨꯝ ꯐꯪꯍꯟꯕꯤꯒꯅꯤ꯫ ꯋꯁꯥꯕꯨꯟ ꯅꯁꯑ ꯐꯤ ꯏꯕꯥꯗꯇꯤ ꯔꯕꯕꯤꯍꯤ, ꯑꯃꯁꯨꯡ ꯑꯗꯨꯒꯨꯝꯕ ꯄꯥꯈꯪꯁꯤꯡ, ꯃꯈꯣꯏꯅ ꯃꯈꯣꯏꯒꯤ ꯖꯋꯥꯅꯤꯒꯤ ꯄꯨꯟꯁꯤ, ꯄꯥꯈꯪ ꯑꯣꯏꯔꯤꯉꯩꯒꯤ ꯄꯨꯟꯁꯤ ꯑꯗꯨ ꯑꯜꯂꯥꯍꯒꯤ ꯏꯕꯥꯗꯠꯇ ꯂꯦꯜꯈ꯭ꯔꯤꯕ ꯃꯤ, ꯍꯥꯏꯔꯤꯕ ꯀꯌꯥꯃꯠꯀꯤ ꯅꯨꯃꯤꯠꯇꯨꯗ ꯎꯔꯨꯝ ꯐꯪꯍꯟꯕꯤꯒꯅꯤ꯫ ꯑꯩꯅ ꯍꯥꯏꯅꯤꯡꯕꯒꯤ ꯃꯛꯁꯠ, ꯑꯍꯨꯝꯁꯨꯕ, ꯇꯔꯦꯠꯇꯨꯒꯤ ꯃꯅꯨꯡꯗ ꯑꯍꯨꯝꯁꯨꯕ ꯃꯤꯁꯛꯁꯤ ꯀꯅꯥꯅꯣ? ورجل قلبه معلق في المسجد꯫ ꯑꯗꯨꯒꯨꯝꯕ ꯃꯤꯁꯛ, ꯃꯥꯒꯤ ꯊꯃꯣꯏ ꯑꯁꯤ ꯃꯁꯖꯤꯗꯇ ꯁꯨꯝ ꯂꯧꯗꯅ ꯂꯩꯈ꯭ꯔꯕ, ꯍꯥꯏꯗꯤ ꯁꯝꯅꯗꯅ ꯂꯩꯈ꯭ꯔꯕ, ꯃꯥ ꯀꯥꯔꯣꯕꯥꯔꯒꯤꯗꯃꯛꯇ ꯊꯣꯛꯂꯤ, ꯁ꯭ꯀꯨꯜꯗ ꯆꯠꯂꯤ, ꯌꯨꯝꯗ ꯆꯠꯂꯤ, ꯖꯍꯥꯗ ꯆꯠꯂꯤ, ꯑꯗꯨꯕꯨ ꯃꯍꯥꯛꯀꯤ ꯊꯃꯣꯏ ꯑꯁꯤꯗꯤ ꯑꯩꯒꯤ ꯅꯃꯥꯖꯀꯤ ꯃꯇꯝ ꯑꯣꯏꯔꯛꯀꯗꯧꯔꯦ, ꯃꯁꯖꯤꯗꯀꯤ ꯊꯕꯛꯀꯤ ꯃꯇꯝ ꯑꯣꯏꯔꯛꯀꯗꯧꯔꯦ ꯍꯥꯏꯔꯕ, ꯑꯗꯨꯅ ꯃꯔꯝ ꯑꯣꯏꯔꯒ ꯊꯃꯣꯏꯁꯤ ꯃꯁꯖꯤꯗꯇ ꯁꯝꯅꯗꯅ ꯁꯨꯝ ꯂꯩꯔꯤꯕ ꯃꯤꯗꯣ, ꯍꯥꯏꯔꯤꯕ ꯀꯌꯥꯃꯠꯀꯤ ꯅꯨꯃꯤꯠꯇꯨꯗ ꯑꯜꯂꯥꯍ ꯔꯕꯨꯜ ꯑꯥꯂꯃꯤꯟꯅ ꯑꯔꯁꯀꯤ ꯎꯔꯨꯝ ꯐꯪꯍꯟꯒꯅꯤ꯫ ꯁꯨꯕꯍꯥꯅꯜꯂꯥꯍ꯫ ꯑꯗꯨꯅ ꯑꯩꯈꯣꯏ ꯃꯁꯖꯤꯗꯀꯤ ꯑꯃꯜꯁꯤꯡ, ꯃꯁꯖꯤꯗ ꯆꯥꯎꯈꯠꯍꯟꯅꯕ ꯏꯁꯥꯕꯨ ꯌꯥꯎꯍꯟꯅꯕ ꯍꯣꯠꯅꯁꯦ ꯍꯥꯏꯕ, ꯏꯟꯁꯥ ꯑꯜꯂꯥꯍ꯫ ꯑꯗꯨꯒꯨꯝꯕ ꯂꯣꯏꯅꯃꯛ ꯍꯥꯏꯕꯒꯤ ꯃꯇꯝ ꯂꯩꯇ꯭ꯔꯕꯅꯤꯅ ꯑꯇꯩꯗꯨꯗꯤ ꯍꯥꯏꯔꯣꯏꯒꯦ꯫ ꯍꯧꯖꯤꯛꯀꯤ ꯄꯣꯏꯟꯠꯇꯨꯅꯤ ꯍꯥꯏꯔꯤꯁꯦ꯫ ꯍꯥꯏꯔꯤꯕ ꯑꯜꯂꯥꯍ ꯔꯕꯨꯜ ꯑꯥꯂꯃꯤꯟꯅ ꯑꯔꯁꯀꯤ ꯎꯔꯨꯝ ꯐꯪꯍꯟꯕꯤꯒꯅꯤ꯫ ꯃꯁꯖꯤꯗ ꯑꯩꯈꯣꯏ ꯆꯪꯉꯤ, ꯃꯁꯖꯤꯗꯇꯒꯤ ꯑꯩꯈꯣꯏ ꯊꯣꯔꯛꯏ꯫ ꯀꯔꯤ ꯑꯃꯜ ꯂꯩ ꯑꯁꯤꯒꯤ ꯁꯨꯟꯅꯠ ꯑꯣꯏꯕ? ꯃꯁꯖꯤꯗ ꯆꯪꯕꯒꯤ ꯁꯨꯟꯅꯠ ꯑꯃꯜꯁꯤꯡ ꯑꯩꯈꯣꯏ ꯍꯃꯦꯁꯥ ꯋꯥꯈꯜ ꯊꯝꯁꯤ꯫ ꯌꯦꯠꯀꯤ ꯈꯣꯡꯅ ꯊꯥꯡꯖꯤꯜꯒꯅꯤ꯫ ꯀꯔꯝꯕ ꯈꯣꯡꯅ? ꯌꯦꯠꯀꯤ ꯈꯣꯡꯅ꯫ ꯑꯐꯕ ꯄꯣꯠꯇ ꯌꯦꯠꯅ꯫ ꯑꯐꯕ, ꯍꯦꯟꯅ ꯐꯕꯗꯩ ꯈꯔ ꯋꯥꯠꯄ ꯑꯣꯏꯔꯒꯅ ꯑꯣꯏꯅ꯫ ꯑꯗꯨꯅ ꯃꯁꯖꯤꯗꯇꯩ ꯊꯣꯔꯛꯄꯅ ꯀꯔꯝꯕ ꯈꯣꯡꯅ ꯊꯥꯡꯗꯣꯔꯛꯀꯅꯤ? ꯑꯣꯏꯅ꯫ ꯆꯪꯕꯅ ꯌꯦꯠ, ꯊꯣꯔꯛꯄꯅ ꯑꯣꯏꯒꯤ ꯈꯣꯡꯅ꯫ ꯕꯤꯁꯃꯤꯜꯂꯥ ꯁꯣꯜꯒꯅꯤ꯫ ꯀꯔꯤ ꯁꯣꯜꯒꯅꯤ? ꯕꯤꯁꯃꯤꯜꯂꯥꯍꯤꯔ ꯔꯍꯃꯥꯅꯤꯔ ꯔꯍꯤꯝ ꯁꯣꯜꯒꯅꯤ꯫ ꯗꯔꯨꯗ ꯁꯔꯤꯐ ꯁꯣꯜꯒꯅꯤ꯫ ꯋꯥꯍꯩ ꯆꯞ ꯖꯍꯥ ꯑꯣꯏꯔꯁꯨ, "ꯑꯁꯁꯂꯥꯇꯨ ꯋꯁꯁꯂꯥꯃꯨ ꯑꯂꯥ ꯔꯁꯨꯂꯤꯜꯂꯥꯍ" ꯅꯠꯇ꯭ꯔꯒ "ꯁꯜꯂꯜꯂꯥꯍꯨ ꯑꯂꯥ ꯃꯨꯍꯝꯃꯗ ꯋ ꯑꯥꯂꯤꯍꯤ ꯋꯁꯜꯂꯝ"꯫ ꯌꯦꯠꯀꯤ ꯈꯣꯡꯅ ꯊꯥꯡꯖꯤꯜꯒꯅꯤ, ꯕꯤꯁꯃꯤꯜꯂꯥ ꯁꯣꯜꯒꯅꯤ, ꯗꯔꯨꯗ ꯁꯔꯤꯐ ꯁꯣꯜꯒꯅꯤ, ꯑꯃꯁꯨꯡ ꯃꯁꯖꯤꯗ ꯆꯪꯕꯒꯤ ꯗꯨꯑꯥ, "ꯑꯜꯂꯥꯍꯨꯝꯃ ꯑꯐꯇꯍ ꯂꯤ ꯑꯕꯋꯥꯕ ꯔꯍꯃꯇꯤꯛ" ꯁꯣꯜꯒꯅꯤ꯫ ꯁꯣꯟꯁꯤ ꯍꯥꯏꯕ, ꯏꯟꯁꯥ ꯑꯜꯂꯥꯍ꯫ "ꯑꯜꯂꯥꯍꯨꯝꯃ ꯑꯐꯇꯍ ꯂꯤ", ꯌꯥ ꯑꯜꯂꯥꯍ, ꯑꯩꯒꯤꯗꯃꯛꯇ ꯍꯥꯡꯗꯣꯛꯄꯤꯌꯨ, "ꯑꯕꯋꯥꯕ ꯔꯍꯃꯇꯤꯛ", ꯅꯍꯥꯛꯀꯤ ꯔꯍꯃꯠꯀꯤ ꯊꯣꯡꯁꯤꯡ꯫ ꯊꯣꯔꯛꯄꯗꯅ ꯀꯔꯤ ꯁꯣꯜꯒꯅꯤ? "ꯑꯜꯂꯥꯍꯨꯝꯃ ꯏꯟꯅꯤ ꯑꯁꯑꯂꯨꯀ ꯃꯤꯟ ꯐꯗꯂꯤꯛ", ꯌꯥ ꯑꯜꯂꯥꯍ, ꯅꯍꯥꯛꯀꯤ ꯊꯧꯖꯥꯜ ꯑꯩꯅ ꯅꯤꯖꯔꯤ, ꯅꯍꯥꯛꯀꯤ ꯊꯧꯖꯥꯜ ꯑꯩꯅ ꯅꯤꯖꯔꯤ꯫ ꯍꯥꯏꯔꯤꯕ ꯊꯣꯔꯛꯄꯗ ꯑꯣꯏꯅ ꯊꯣꯔꯛꯄ, ꯕꯤꯁꯃꯤꯜꯂꯥ ꯁꯣꯜꯂꯒ ꯊꯣꯔꯛꯄ, ꯗꯔꯨꯗ ꯁꯔꯤꯐ ꯁꯣꯜꯂꯒ ꯊꯣꯔꯛꯄ, "ꯑꯜꯂꯥꯍꯨꯝꯃ ꯏꯟꯅꯤ ꯑꯁꯑꯂꯨꯀ ꯃꯤꯟ ꯐꯗꯂꯤꯀ" ꯁꯣꯜꯂꯒ ꯊꯣꯔꯛꯄ꯫ ꯑꯁꯤꯒꯤꯁꯤ ꯃꯁꯖꯤꯗ ꯑꯩꯈꯣꯏꯅ ꯁꯥꯕꯗ ꯃꯇꯦꯡ ꯇꯧꯕ ꯇꯥꯔꯒꯗꯤ, ꯅꯠꯇ꯭ꯔꯒ ꯏꯁꯥꯅ ꯂꯨꯆꯤꯡꯂꯒ ꯍꯥꯏꯔꯤꯕ ꯃꯁꯖꯤꯗ ꯁꯥꯕꯗ ꯁꯔꯨꯛ ꯌꯥꯕ ꯇꯥꯔꯒꯗꯤ ꯃꯥꯒꯤ ꯃꯇꯤꯛ ꯃꯒꯨꯟ ꯀꯔꯤꯅꯣ? ꯈꯪꯅꯕ ꯍꯣꯠꯅꯁꯤ꯫ إن مما يلحق المؤمن من عمله وحسناته بعد موته. ꯇꯁꯦꯡꯅꯃꯛ ꯃꯤꯑꯣꯏꯕꯅ ꯁꯤꯈ꯭ꯔꯕꯒꯤ ꯃꯇꯨꯡꯗ ꯃꯥꯒꯤ ꯑꯃꯜꯁꯤꯡ ꯑꯃꯁꯨꯡ ꯑꯐꯕꯁꯤꯡ ꯇꯠꯇꯅ ꯐꯪꯒꯗꯕꯁꯤꯡꯗꯤ, ꯑꯃꯜꯁꯦ ꯑꯅꯤ ꯊꯣꯛꯏ꯫ ꯑꯃꯅ ꯁꯗꯀꯥꯌꯦ ꯖꯥꯔꯤꯌꯥ, ꯖꯥꯔꯤ ꯑꯣꯏꯗꯅ ꯅꯦꯀꯤ ꯐꯪꯗꯅ ꯂꯩꯒꯗꯕ ꯑꯃꯜ꯫ ꯑꯃꯅ ꯑꯃꯨꯛ ꯇꯧꯔꯒ ꯂꯣꯏꯈꯤꯕ꯫ ꯈꯨꯗꯝ ꯑꯣꯏꯅ, ꯀꯅꯥꯒꯨꯝꯕꯅ ꯅꯃꯥꯖ ꯁꯣꯜꯂꯗꯤ, ꯅꯃꯥꯖ ꯁꯣꯟꯕꯒꯤ ꯁꯋꯥꯕ ꯐꯪꯒꯅꯤ, ꯅꯃꯥꯖ ꯂꯣꯏꯕꯗ ꯁꯋꯥꯕ ꯂꯣꯏꯈ꯭ꯔꯦ꯫ ꯀꯅꯥꯒꯨꯝꯕꯅ ꯔꯣꯖꯥ ꯍꯦꯜꯕ ꯇꯥꯔꯗꯤ, ꯔꯣꯖꯥ ꯍꯦꯜꯂꯤꯉꯩꯗ ꯁꯋꯥꯕ ꯐꯪꯒꯅꯤ, ꯍꯦꯜꯕ ꯂꯣꯏꯕꯗ ꯁꯋꯥꯕ ꯂꯣꯏꯈ꯭ꯔꯦ꯫ ꯑꯗꯨꯒꯤ ꯑꯣꯟꯅ ꯇꯩꯅꯕꯗ ꯑꯗꯨꯒꯨꯝꯕ ꯑꯃꯜꯁꯤꯡ ꯂꯩꯔꯤ, ꯇꯠꯇꯅ ꯅꯦꯀꯤ ꯐꯪꯕ꯫ ꯑꯗꯨꯒꯤ ꯃꯅꯨꯡꯗ ꯀꯔꯤ? وعلما علمه ونشره, ꯀꯅꯥꯒꯨꯝꯕꯅ ꯏꯜꯝ ꯇꯥꯛꯄꯤꯔꯝꯃꯦ ꯃꯤꯉꯣꯟꯗ ꯑꯃꯁꯨꯡ ꯁꯟꯗꯣꯛꯂꯝꯃꯦ, ꯑꯗꯨ ꯑꯣꯏꯕ ꯇꯥꯔꯒꯗꯤ ꯇꯥꯛꯂꯤꯉꯩ ꯃꯇꯝꯗ ꯁꯋꯥꯕ ꯐꯪꯒꯅꯤ꯫ ꯏꯜꯝꯗꯨ ꯑꯃꯗꯒꯤ ꯑꯃꯗ, ꯑꯃꯗꯒꯤ ꯑꯃꯗ, ꯑꯃꯗꯒꯤ ꯑꯃꯗ ꯁꯟꯗꯣꯛꯂꯤꯕ ꯃꯈꯩ ꯃꯤꯗꯨꯅ ꯁꯤꯗꯅ ꯆꯠꯈ꯭ꯔꯕꯩ ꯃꯇꯨꯡꯗꯁꯨ ꯅꯦꯀꯤ ꯁꯋꯥꯕꯇꯨ ꯁꯨꯝ ꯐꯪꯒꯅꯤ꯫ وولدا صالحا, ꯑꯃꯁꯨꯡ ꯀꯅꯥꯒꯨꯝꯕꯅ ꯑꯐꯕ ꯑꯧꯂꯥꯗ ꯊꯔꯝꯕ ꯇꯥꯔꯒꯗꯤ, ꯃꯊꯪ ꯃꯅꯥꯎ ꯂꯥꯛꯂꯤꯁꯤꯒꯤ ꯅꯦꯀꯤꯁꯤ ꯀꯅꯥꯅ ꯐꯪꯒꯅꯤ? ꯃꯄꯥꯗꯨꯅ ꯐꯪꯒꯅꯤ꯫ ꯍꯥꯏꯔꯤꯕ ꯑꯃꯜꯁꯤꯡꯁꯤ ꯖꯥꯔꯤ ꯑꯣꯏꯗꯅ, ꯇꯠꯇꯅ, ꯂꯦꯡꯗꯅ, ꯑꯁꯨꯝ ꯑꯁꯨꯝ ꯐꯪꯗꯅ ꯂꯩꯕ ꯑꯃꯜꯁꯤꯡꯅꯤ꯫ ꯑꯗꯨꯒꯤ ꯃꯅꯨꯡꯗ ꯃꯌꯥꯝꯅꯤ꯫ ꯑꯗꯨꯒꯤ ꯃꯅꯨꯡꯗ ꯃꯔꯨꯑꯣꯏꯕ ꯑꯃꯜ ꯑꯃ ꯀꯔꯤ ꯍꯥꯏ? وبنى مسجدا, ꯀꯅꯥꯒꯨꯝꯕꯅ ꯃꯁꯖꯤꯗ ꯁꯥꯔꯝꯕ ꯇꯥꯔꯒꯗꯤ, ꯃꯁꯖꯤꯗ ꯂꯩꯍꯧꯒꯅꯤ꯫ ꯃꯁꯖꯤꯗꯁꯤꯗ ꯃꯤꯅ ꯑꯃꯜ ꯏꯕꯥꯗꯠ ꯇꯧꯔꯛꯂꯤꯕ ꯃꯈꯩ, ꯏꯟꯁꯥꯟꯅ ꯑꯣꯏꯁꯅꯨ, ꯖꯤꯟꯅꯥꯅ ꯑꯣꯏꯁꯅꯨ, ꯑꯃꯜ ꯏꯕꯥꯗꯠ ꯇꯧꯔꯛꯂꯤꯕ ꯃꯈꯩ, ꯃꯁꯖꯤꯗꯇꯨꯅ ꯂꯩꯔꯤꯕ ꯃꯈꯩ, ꯀꯌꯥꯝ ꯐꯥꯎꯕ ꯂꯩꯕ ꯇꯥꯔꯁꯨ, ꯆꯍꯤ 100 ꯂꯩꯕ ꯇꯥꯔꯒꯁꯨ, ꯆꯍꯤ 50 ꯂꯩꯕ ꯇꯥꯔꯒꯁꯨ, ꯍꯥꯏꯔꯤꯕ ꯃꯁꯖꯤꯗ ꯁꯥꯕꯗ ꯁꯔꯨꯛ ꯌꯥꯔꯝꯂꯤꯕ, ꯂꯨꯄꯥ ꯑꯃꯇ ꯑꯣꯏꯔꯁꯨ, ꯋꯥꯍꯩꯅ ꯑꯣꯏꯔꯁꯨ, ꯆꯟꯗꯥ ꯇꯧꯕꯅ ꯑꯣꯏꯔꯁꯨ, ꯀꯤꯁꯤ ꯚꯤ ꯍꯩꯁꯤꯌꯠꯇ, ꯀꯤꯁꯤ ꯚꯤ ꯃꯑꯣꯡꯗ ꯍꯥꯏꯔꯤꯕ ꯄꯣꯠꯇꯨꯗ ꯌꯥꯎꯔꯝꯕ ꯇꯥꯔꯗꯤ, ꯏꯟꯁꯥ ꯑꯜꯂꯥꯍꯨ ꯇꯥꯂꯥ ꯇꯠꯇꯅ ꯁꯋꯥꯕ ꯐꯪꯒꯅꯤ꯫ ꯁꯨꯕꯍꯥꯟ ꯑꯜꯂꯥꯍ ꯍꯥꯏꯁꯦ꯫ ꯑꯗꯨꯅ ꯑꯩꯈꯣꯏ ꯁꯔꯨꯛ ꯌꯥꯁꯦ ꯍꯥꯏꯕ, ꯏꯟꯁꯥ ꯑꯜꯂꯥꯍ꯫ ꯑꯁꯤꯅꯤ ꯃꯇꯤꯛ ꯃꯒꯨꯟ ꯍꯥꯏꯔꯤꯗꯣ꯫ ꯑꯩꯈꯣꯏ ꯁꯤꯗꯅ ꯆꯠꯈꯤꯒꯅꯤ, ꯅꯠꯇ꯭ꯔꯒ ꯑꯩꯈꯣꯏ ꯃꯐꯝ ꯑꯃꯗ ꯆꯠꯈꯤꯕ ꯌꯥꯏ, ꯂꯦꯀꯤꯟ ꯁꯥꯔꯝꯕꯗ ꯁꯔꯨꯛ ꯌꯥꯈꯤꯕ ꯃꯁꯖꯤꯗꯇ, ꯃꯁꯖꯤꯗꯇꯨꯅ ꯂꯥꯛꯀꯗꯧꯔꯤꯕ ꯅꯦꯀꯤ ꯁꯋꯥꯕꯀꯤ ꯑꯣꯏꯕ ꯊꯕꯛꯁꯤꯡꯗꯣ, ꯇꯕ꯭ꯂꯤꯛ ꯇꯧꯔꯛꯑꯁꯨ, ꯕꯌꯥꯟ ꯇꯧꯔꯛꯑꯁꯨ, ꯃꯤꯅ ꯅꯃꯥꯖ ꯁꯣꯜꯂꯛꯑꯁꯨ, ꯀꯍꯤ ꯚꯤ ꯗꯤꯟꯒꯤ ꯑꯣꯏꯕ ꯃꯁꯖꯤꯗꯇ ꯇꯧꯔꯛꯂꯤꯕ ꯄꯨꯝꯅꯃꯛꯀꯤ ꯅꯦꯀꯤ ꯍꯥꯏꯔꯤꯕ ꯃꯁꯖꯤꯗ ꯁꯥꯕꯗ ꯁꯔꯨꯛ ꯌꯥꯔꯝꯂꯤꯕ ꯃꯤꯁꯤꯡꯗꯨꯅ ꯐꯪꯒꯅꯤ꯫ ꯄꯩꯁꯥ ꯑꯜꯂꯥꯍ ꯔꯕꯨꯜ ꯑꯥꯂꯃꯤꯟ ꯑꯩꯈꯣꯏꯗ ꯄꯤ, ꯀꯅꯥꯒꯨꯝꯕꯗ ꯈꯔ ꯍꯦꯟꯅ ꯄꯤ, ꯀꯅꯥꯒꯨꯝꯕꯗ ꯈꯔ ꯋꯥꯠꯅ ꯄꯤ꯫ ꯍꯥꯏꯔꯤꯕ ꯄꯩꯁꯥꯁꯤ ꯑꯜꯂꯥꯍꯅ ꯄꯔꯤꯈꯥ ꯂꯧꯕꯒꯤꯅꯤ꯫ ꯑꯜꯂꯥꯍꯒꯤ ꯂꯝꯕꯤꯗ ꯈꯔꯆ ꯇꯧꯔꯛꯄ꯭ꯔꯥ ꯇꯧꯔꯛꯇ꯭ꯔꯥ ꯄꯔꯤꯈꯥꯒꯤꯅꯤ꯫ لا تزول قدما عبد، ꯃꯤꯑꯣꯏꯕꯒꯤ ꯈꯣꯡ ꯑꯅꯤꯁꯤ ꯂꯦꯡꯕ ꯌꯥꯔꯣꯏ, ꯍꯤꯁꯥꯕ ꯄꯤꯗ꯭ꯔꯤꯉꯩꯗ ꯂꯦꯡꯕ ꯌꯥꯔꯣꯏ꯫ حتى يسأل، ꯄꯣꯠꯂꯝ ꯈꯔ ꯍꯪꯈꯤꯒꯅꯤ꯫ ꯀꯔꯤ? عن علمه فيما فعل، ꯏꯂꯤꯝꯒꯤ ꯃꯔꯝꯗ ꯍꯪꯒꯅꯤ, ꯀꯔꯤ ꯑꯃꯜ ꯇꯧꯔꯛꯏ ꯈꯪꯕꯗꯨꯗ, ꯑꯈꯪꯕꯗꯨꯗ꯫ وعن جسمه فيما أبلاه، ꯑꯃꯁꯨꯡ ꯍꯛꯆꯥꯡꯒꯤ ꯄꯥꯡꯒꯜꯒꯤ ꯃꯔꯝꯗ ꯍꯪꯒꯅꯤ, ꯍꯛꯆꯥꯡꯒꯤ ꯄꯥꯡꯒꯜ ꯑꯗꯨ ꯀꯗꯥꯏꯗ ꯁꯤꯖꯤꯟꯅꯔꯛꯏ꯫ وعن ماله من أين اكتسبه، ꯃꯥꯜꯒꯤ ꯃꯔꯝꯗ ꯍꯪꯒꯅꯤ, ꯄꯩꯁꯥ ꯂꯨꯄꯥꯒꯤ ꯃꯔꯝꯗ ꯍꯪꯒꯅꯤ, ꯀꯗꯥꯏꯗꯒꯤ ꯇꯥꯜꯂꯛꯏ꯫ وأين أنفقه، ꯀꯗꯥꯏꯗ ꯈꯔꯆ ꯇꯧꯔꯝꯃꯤ꯫ ꯃꯁꯖꯤꯗꯀꯤ ꯋꯥꯐꯝ ꯑꯃ ꯂꯥꯛꯏ, ꯆꯟꯗꯥ, ꯃꯗ꯭ꯔꯁꯥꯒꯤ ꯆꯟꯗꯥꯒꯤ ꯋꯥꯐꯝ ꯑꯃ ꯂꯥꯛꯏ꯫ ꯂꯥꯏꯔꯈ꯭ꯔꯕ ꯃꯤ ꯑꯃ ꯑꯅꯥꯕ ꯅꯥꯔꯗꯅ ꯂꯩꯔꯦ, ꯑꯗꯨꯒꯤ ꯃꯇꯦꯡ ꯇꯧꯕꯒꯤ ꯋꯥꯐꯝ ꯂꯥꯛꯏ꯫ ꯑꯩꯈꯣꯏꯒꯤ ꯄꯩꯁꯥꯁꯤ ꯑꯗꯨꯗ ꯁꯤꯖꯤꯟꯅꯗꯕ ꯇꯥꯔꯒꯗꯤ, ꯀꯔꯤ ꯍꯥꯏꯔꯤ ꯑꯜꯂꯥꯍꯅ? ꯀꯌꯥꯃꯠꯀꯤ ꯅꯨꯃꯤꯠꯇ ꯍꯤꯁꯥꯕ ꯄꯤꯗ꯭ꯔꯤꯉꯩ ꯃꯃꯥꯡꯗ, ꯀꯌꯥꯃꯠꯀꯤ ꯅꯨꯃꯤꯠꯇ ꯍꯤꯁꯥꯕ ꯄꯤꯗ꯭ꯔꯤꯉꯩ ꯃꯃꯥꯡꯗ ꯈꯣꯡꯐꯝ ꯂꯦꯡꯕ ꯌꯥꯔꯣꯏ꯫ ꯃꯥꯜ ꯀꯗꯥꯏꯗ ꯈꯔꯆ ꯇꯧꯔꯝꯃꯤ? ꯉꯁꯤ ꯑꯩꯈꯣꯏꯒꯤ ꯃꯥꯡꯗ ꯗꯤꯟꯒꯤ ꯑꯣꯏꯕ ꯑꯗꯨꯒꯨꯝꯕ ꯃꯁꯖꯤꯗꯀꯤ ꯑꯣꯏꯕ ꯋꯥꯐꯝ, ꯑꯗꯨꯗ ꯁꯔꯨꯛ ꯌꯥꯕꯒꯤ ꯋꯥꯐꯝ ꯂꯥꯛꯄ ꯇꯥꯔꯒꯗꯤ ꯑꯩꯈꯣꯏꯅ ꯊꯧꯁꯥꯗꯕ ꯇꯧꯔꯣꯏꯗꯕꯅꯤ꯫ ꯃꯔꯝꯗꯤ ꯃꯥꯜꯒꯤ ꯃꯔꯝꯗ ꯑꯩꯈꯣꯏꯗ ꯁꯋꯥꯜ ꯇꯧꯗꯧꯔꯤ ꯑꯜꯂꯥꯍ ꯔꯕꯨꯜ ꯑꯥꯂꯃꯤꯟ꯫ ꯊꯧꯁꯥꯁꯦ ꯍꯥꯏꯕ ꯏꯟꯁꯥ ꯑꯜꯂꯥꯍ꯫ ꯑꯉꯝꯕ ꯃꯇꯦꯡ ꯇꯧꯁꯦ ꯍꯥꯏꯕ ꯏꯟꯁꯥ ꯑꯜꯂꯥꯍ꯫ ꯏꯟꯁꯥ ꯑꯜꯂꯥꯍ ꯍꯥꯏꯅ ꯑꯃꯨꯛꯇꯪ ꯀꯟꯅ ꯍꯥꯏꯁꯤ꯫ ꯃꯁꯖꯤꯗꯇ ꯑꯦꯇꯤꯀꯥꯐ ꯇꯧꯕ ꯁꯨꯟꯅꯠꯅꯤ꯫ ꯑꯩꯈꯣꯏ ꯅꯍꯥꯞꯇꯪꯒꯤ ꯆꯪꯉꯛꯄ ꯇꯥꯔꯁꯨ ꯑꯦꯇꯤꯀꯥꯐ ꯇꯧꯒꯗꯕꯅꯤ꯫ ꯅꯍꯥꯞꯇꯪꯒꯤ ꯄꯨꯡꯈꯥꯏ ꯑꯃ ꯇꯧꯔꯁꯨ, ꯃꯤꯅꯤꯠ 10 ꯇꯧꯔꯁꯨ, ꯈꯨꯗꯝ ꯑꯣꯏꯅ ꯅꯃꯥꯖꯀꯤ ꯅꯍꯥꯞꯇꯪ ꯆꯪꯂꯛꯑꯝꯃꯦ, ꯀꯤꯁꯤ ꯃꯊꯧ ꯑꯃꯗ ꯃꯁꯖꯤꯗꯇ ꯅꯍꯥꯞꯇꯪ ꯆꯪꯂꯛꯑꯝꯃꯦ, ꯑꯦꯇꯤꯀꯥꯐꯀꯤ ꯅꯤꯌꯠ ꯀꯃꯥꯏꯅ ꯇꯧꯒꯅꯤ? نويت سنة الاعتكاف، ꯅꯠꯇ꯭ꯔꯒ ꯃꯩꯇꯩꯔꯣꯟꯅ ꯑꯜꯂꯥꯍ ꯑꯩ ꯁꯨꯟꯅꯠ ꯑꯦꯇꯤꯀꯥꯐꯀꯤ ꯅꯤꯌꯠ ꯇꯧꯖꯔꯤ꯫ ꯁꯤꯗꯤ ꯍꯥꯏꯕ ꯍꯩꯗꯅ ꯄꯨꯝꯅꯃꯛꯅ꯫ ꯍꯩꯕ꯭ꯔꯥ ꯍꯩꯇ꯭ꯔꯥ? ꯍꯩꯌꯦꯕ꯫ ꯑꯩꯈꯣꯏ ꯄꯨꯛꯅꯤꯡꯗ ꯃꯤꯅꯤꯠ 10 ꯇꯧꯔꯁꯨ, ꯄꯨꯡꯈꯥꯏ ꯑꯃ ꯇꯧꯔꯁꯨ ꯑꯦꯇꯤꯀꯥꯐ ꯇꯧꯁꯤ꯫ ꯑꯗꯨꯗꯩ ꯍꯦꯟꯅ ꯆꯥꯎꯕ ꯁꯨꯟꯅꯠ ꯑꯦꯇꯤꯀꯥꯐ, ꯃꯔꯨꯑꯣꯏꯅ ꯍꯧꯖꯤꯛ ꯃꯥꯡꯗ ꯂꯥꯛꯀꯗꯧꯔꯦ ꯔꯝꯖꯥꯅꯨꯜ ꯃꯨꯕꯥꯔꯛ꯫ من اعتكف يوما ابتغاء وجه الله، ꯀꯅꯥꯒꯨꯝꯕꯅ ꯅꯣꯡꯃ ꯈꯛꯇꯪ ꯑꯦꯇꯤꯀꯥꯐ ꯇꯧꯕ ꯇꯥꯔꯒꯗꯤ, من اعتكف يوما ابتغاء وجه الله جعل الله بينه وبين النار ثلاث خنادق، كل خندق أبعد ما بين الخافقين. ꯑꯦꯇꯤꯀꯥꯐ ꯇꯧꯔꯤꯕ ꯃꯤ ꯑꯗꯨꯕꯨ ꯈꯟꯗꯛ ꯑꯍꯨꯝ ꯂꯥꯞꯊꯣꯛꯍꯜꯒꯅꯤ꯫ ꯈꯟꯗꯛ ꯍꯥꯏꯗꯤ ꯀꯣꯝꯖꯥꯎ ꯑꯍꯨꯝ꯫ ꯑꯗꯨ ꯀꯣꯝ ꯑꯃꯃꯝꯅ ꯆꯥꯎꯗꯧꯔꯤꯁꯤ ꯖꯃꯤꯟꯗꯒꯤ ꯑꯁꯃꯥꯟ ꯐꯥꯎꯕ꯫ ꯑꯗꯨ ꯑꯣꯏꯕ ꯇꯥꯔꯒꯗꯤ ꯖꯃꯤꯟꯒꯨꯝꯕ, ꯖꯃꯤꯟꯗꯒꯤ ꯑꯁꯃꯥꯟ ꯐꯥꯎꯕꯒꯤ ꯁꯥꯡꯂꯤꯕ ꯑꯁꯤ, ꯑꯁꯤꯒꯨꯝꯕ ꯑꯍꯨꯝꯁꯤ ꯖꯍꯟꯅꯝꯒꯤ ꯃꯩꯗꯒꯤ ꯑꯜꯂꯥꯍꯅ ꯂꯥꯞꯊꯣꯛꯍꯜꯒꯅꯤ꯫ ꯀꯅꯥꯕꯨ? ꯑꯦꯇꯤꯀꯥꯐ ꯇꯧꯔꯤꯕ ꯃꯤꯗꯨꯕꯨ꯫ ꯑꯩꯈꯣꯏ ꯉꯝꯕ ꯇꯥꯔꯗꯤ ꯏꯟꯁꯥ ꯑꯜꯂꯥꯍ ꯑꯦꯇꯤꯀꯥꯐ ꯇꯧꯁꯤ ꯍꯥꯏꯕ꯫ ꯑꯍꯜꯁꯤꯡ ꯃꯔꯨ ꯑꯣꯏꯅ ꯌꯥꯝ ꯐ꯭ꯔꯤ ꯑꯣꯏꯕ ꯃꯤꯁꯤꯡꯅ ꯑꯦꯇꯤꯀꯥꯐ ꯇꯧꯒꯗꯕꯅꯤ꯫ ꯀꯅꯥꯒꯨꯝꯕ ꯑꯩꯈꯣꯏ ꯉꯝꯗꯕ ꯇꯥꯔꯒꯁꯨ ꯇꯨꯡꯗ ꯇꯧꯅꯤ ꯍꯥꯏꯕ, ꯑꯦꯠꯂꯤꯁ ꯌꯥꯝꯗ꯭ꯔꯕꯗ ꯑꯩꯈꯣꯏ ꯅꯤꯌꯠ ꯇꯧꯁꯤ ꯍꯥꯏꯕ, ꯏꯟꯁꯥ ꯑꯜꯂꯥꯍ꯫ ꯃꯁꯖꯤꯗꯀꯤ ꯑꯣꯏꯕ ꯑꯃꯜꯁꯤꯡꯅꯤ꯫ ꯑꯦꯇꯤꯀꯥꯐꯁꯤꯁꯨ ꯑꯗꯨꯒꯤ ꯃꯅꯨꯡꯗ ꯆꯜꯂꯤ꯫ ꯑꯩꯈꯣꯏꯅ ꯍꯥꯏꯔꯤꯕ ꯋꯥꯐꯝꯁꯤꯡꯁꯤ ꯄꯩꯁꯥ ꯂꯨꯄꯥ ꯄꯤꯕꯗ ꯍꯧꯖꯤꯛ ꯏꯁꯥꯔꯥ ꯇꯧꯈ꯭ꯔꯦ ꯏꯃꯥꯝ ꯁꯥꯍꯕꯅ, ꯃꯗꯨꯗꯤ ꯍꯂꯥꯜ ꯑꯣꯏꯕ ꯄꯩꯁꯥ ꯄꯤꯒꯗꯕꯅꯤ꯫ ꯍꯂꯥꯜ ꯑꯣꯏꯕ ꯄꯩꯁꯥ ꯄꯤꯒꯗꯕꯅꯤ꯫ ꯗꯤꯟꯒꯤ ꯑꯣꯏꯕ, ꯑꯐꯕ ꯑꯣꯏꯕ, ꯑꯥꯂꯤꯝ ꯎꯂꯃꯥ ꯄꯤꯖ ꯄꯤꯊꯛ ꯇꯧꯕꯗ, ꯃꯁꯖꯤꯗꯇ ꯄꯩꯁꯥ ꯄꯤꯕ ꯃꯇꯝꯗ, ꯑꯐꯕ ꯃꯗ꯭ꯔꯁꯥꯗ ꯄꯤꯕ ꯃꯇꯝꯗ, ꯍꯂꯥꯜ ꯑꯣꯏꯕ ꯔꯤꯖꯛꯇꯒꯤ, ꯍꯂꯥꯜ ꯑꯣꯏꯕ ꯄꯩꯁꯥꯗꯒꯤ ꯄꯤꯒꯗꯕꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "يأتي على الناس زمان", ꯖꯃꯥꯅꯥ ꯑꯃ ꯂꯥꯛꯀꯗꯧꯔꯦ ꯃꯤꯑꯣꯏꯕꯁꯤꯡꯗ, "لا يبالي المرء ما أخذ من", ꯃꯤꯑꯣꯏꯕꯅ ꯊꯧꯁꯥꯔꯛꯂꯔꯣꯏ ꯀꯗꯥꯏꯗꯩꯅꯣ ꯄꯩꯁꯥꯁꯦ, "أمن الحلال أم من الحرام", ꯍꯔꯥꯝꯗꯒꯤꯔ ꯍꯂꯥꯜꯗꯒꯤꯔ ꯊꯧꯁꯥꯔꯛꯂꯔꯣꯏ, ꯑꯗꯨꯒꯨꯝꯕ ꯃꯇꯝ ꯑꯃ ꯂꯥꯛꯀꯗꯧꯔꯦ꯫ ꯑꯩꯈꯣꯏ ꯃꯁꯖꯤꯗꯇ ꯄꯤꯕꯗ ꯑꯁꯦꯡꯕ ꯄꯩꯁꯥ ꯄꯤꯁꯦ ꯍꯥꯏꯕ, ꯏꯟꯁꯥ ꯑꯜꯂꯥꯍ꯫ ꯋꯥꯈꯜ ꯊꯝꯕ ꯇꯥꯏ꯫ ꯑꯗꯨꯃꯥꯏꯅ ꯑꯥꯂꯤꯝ ꯎꯂꯃꯥ ꯄꯤꯖ ꯄꯤꯊꯛ ꯇꯧꯕꯗ ꯁꯨꯝꯁꯨ ꯍꯔꯥꯝ ꯄꯩꯁꯥ ꯑꯩꯈꯣꯏ ꯇꯥꯜꯂꯣꯏꯗꯕꯅꯤ꯫ ꯍꯃꯦꯁꯥ ꯑꯩꯈꯣꯏ ꯑꯐꯕꯁꯤ ꯑꯐꯕ ꯄꯣꯠꯇ ꯁꯤꯖꯤꯟꯅꯕ ꯑꯩꯈꯣꯏ ꯍꯃꯦꯁꯥ ꯋꯥꯈꯜ ꯊꯝꯒꯗꯕꯅꯤ꯫ ꯋꯥꯐꯝ ꯑꯃꯅ ꯃꯁꯖꯤꯗꯇ ꯄꯩꯁꯥ ꯄꯤꯕ ꯅꯠꯇ꯭ꯔꯒ ꯃꯗ꯭ꯔꯁꯥꯗ ꯄꯩꯁꯥ ꯄꯤꯕꯗ ꯋꯥꯐꯝ ꯑꯃ ꯈꯪꯒꯗꯕꯅꯤ꯫ ꯖꯀꯥꯠꯀꯤ ꯄꯩꯁꯥ ꯍꯦꯛꯇ ꯃꯁꯖꯤꯗꯇ ꯄꯤꯖꯟꯅꯩ ꯈꯪꯗꯕꯅ ꯃꯔꯝ ꯑꯣꯏꯔꯒ ꯖꯀꯥꯠꯀꯤ ꯄꯩꯁꯥꯁꯤ ꯇꯝꯂꯤꯒ ꯖꯔꯨꯔꯤꯅꯤ꯫ ꯇꯝꯂꯤꯒ ꯍꯥꯏꯕꯗꯤ ꯂꯥꯏꯔꯕꯒꯤ ꯃꯈꯨꯠꯇ ꯌꯧꯍꯟꯕ ꯑꯁꯤ ꯖꯔꯨꯔꯤꯅꯤ꯫ ꯈꯪꯗꯕꯅ ꯃꯔꯝ ꯑꯣꯏꯔꯒ ꯑꯩ ꯏꯁꯥꯅ ꯇꯥꯕ ꯌꯥꯎꯈ꯭ꯔꯦ꯫ ꯀꯅꯥꯒꯨꯝꯕ ꯃꯤ ꯑꯃꯗ ꯍꯪꯉꯤ, "ꯅꯍꯥꯛꯇꯤ ꯖꯀꯥꯠ ꯄꯤꯊꯣꯛꯇꯦ ꯀꯔꯤꯒꯤꯅꯣ?" ꯃꯥꯅ ꯍꯥꯏ, "ꯀꯔꯤꯅ? ꯑꯩꯗꯤ ꯃꯁꯖꯤꯗꯇ ꯄꯤꯊꯣꯛꯈ꯭ꯔꯦꯅ꯫" ꯖꯀꯥꯠꯀꯤ ꯄꯩꯁꯥ ꯃꯁꯖꯤꯗꯇ ꯄꯤꯕ ꯌꯥꯕ꯭ꯔꯥ? ꯌꯥꯗꯦ꯫ ꯑꯁꯤꯒꯤꯁꯤ ꯑꯩꯈꯣꯏ ꯋꯥꯈꯜ ꯊꯝꯒꯗꯕꯅꯤ꯫ ꯖꯀꯥꯠꯀꯤ ꯄꯩꯁꯥ ꯂꯥꯏꯔꯕꯒꯤ ꯃꯈꯨꯠꯇ ꯄꯤꯒꯗꯕꯅꯤ꯫ ꯀꯔꯤꯒꯨꯝꯕ ꯃꯗ꯭ꯔꯁꯥꯗ ꯄꯤꯕ ꯇꯥꯔꯗꯤ ꯄꯜꯒꯗꯕꯅꯤ, "ꯑꯩꯒꯤꯁꯤ ꯖꯀꯥꯠꯀꯤꯅꯦꯅ꯫" ꯄꯜꯕ ꯇꯥꯔꯒꯗꯤ ꯃꯗ꯭ꯔꯁꯥꯒꯤ ꯃꯤꯁꯤꯡꯗꯨꯅ ꯃꯥꯒꯤ ꯖꯥꯏꯖ ꯑꯣꯏꯕꯒꯤ ꯇꯔꯤꯀꯥ ꯂꯩ, ꯑꯗꯨ ꯁꯤꯖꯤꯟꯅꯒꯅꯤ꯫ ꯑꯗꯨꯅ ꯑꯩꯈꯣꯏ ꯃꯁꯖꯤꯗꯇ ꯄꯩꯁꯥ ꯄꯤꯕꯗ ꯁꯔꯨꯛ ꯌꯥꯁꯤ, ꯂꯦꯀꯤꯟ ꯃꯁꯂꯥꯁꯤꯁꯨ ꯈꯪꯁꯤ, ꯖꯀꯥꯠꯀꯤ ꯄꯩꯁꯥꯅꯗꯤ ꯄꯤꯔꯣꯏꯁꯤ, ꯑꯇꯣꯞꯄ ꯑꯐꯕ ꯄꯩꯁꯥꯗꯒꯤ ꯄꯤꯁꯤ ꯍꯥꯏꯕ, ꯏꯟꯁꯥ ꯑꯜꯂꯥꯍ ꯄꯤꯁꯤ꯫ ꯁꯤꯁꯦ ꯇꯧꯕꯇꯕꯨ ꯃꯁꯂꯥꯁꯤꯁꯨ ꯈꯪꯕ ꯃꯊꯧ ꯇꯥꯏ꯫ ꯑꯩꯈꯣꯏ ꯃꯁꯖꯤꯗꯅꯆꯤꯡꯕꯗ ꯄꯩꯁꯥ ꯄꯤꯗꯦ, ꯃꯗ꯭ꯔꯁꯥꯅꯆꯤꯡꯕꯗ ꯄꯩꯁꯥ ꯄꯤꯗꯦ꯫ ꯏꯆꯤꯜ ꯏꯅꯥꯎꯗ ꯅꯠꯇ꯭ꯔꯒ ꯂꯩꯀꯥꯏꯗ, ꯈꯨꯜꯂꯛꯇ ꯀꯅꯥꯒꯨꯝꯕ ꯃꯤ ꯑꯃ ꯂꯥꯏꯔꯕ, ꯌꯥꯝꯅ ꯑꯋꯥ ꯑꯅꯥ ꯇꯥꯈ꯭ꯔꯦ, ꯄꯩꯁꯥ ꯃꯇꯦꯡ ꯃꯊꯧ ꯇꯥꯔꯦ, ꯑꯗꯨꯗ ꯄꯩꯁꯥ ꯄꯤꯗꯦ꯫ ꯂꯦꯀꯤꯟ ꯑꯜꯂꯥꯍꯅꯁꯨ ꯐꯔꯖ ꯇꯧꯗꯕ ꯑꯃꯁꯨꯡ ꯑꯜꯂꯥꯍꯅ ꯈꯔꯆ ꯇꯧꯒꯅꯨ ꯍꯥꯏꯔꯤꯕ ꯃꯐꯝ ꯑꯗꯨꯗꯅ ꯈꯔꯆ ꯇꯧꯏ꯫ ꯃꯌꯥꯝ ꯑꯃ ꯑꯗꯨꯒꯤ ꯁꯛꯇꯝꯁꯤꯡ ꯂꯩ꯫ ꯐꯔꯖ ꯋꯥꯖꯤꯕ ꯅꯠꯇꯕꯗ ꯌꯥꯝꯅ ꯆꯥꯎꯅ ꯈꯔꯆ ꯇꯧꯊꯣꯛꯄ, ꯂꯦꯀꯤꯟ ꯐꯔꯖ ꯑꯣꯏꯕ ꯖꯀꯥꯠ ꯄꯤꯒꯗꯕ ꯄꯤꯗꯦ꯫ ꯉꯁꯥꯏ ꯀꯨꯔꯕꯥꯅꯤ ꯍꯥꯏꯔꯤꯗꯣ, ꯀꯨꯔꯕꯥꯅꯤ ꯄꯤꯗꯦ꯫ ꯍꯨꯀꯨꯝ ꯑꯣꯏꯔꯤꯕ ꯇꯧꯗꯕ ꯌꯥꯗꯦ ꯍꯥꯏꯅ ꯑꯗꯨꯗꯅ ꯄꯩꯁꯥ ꯈꯔꯆ ꯇꯧꯗꯕ, ꯑꯗꯨꯒ ꯐꯔꯖ ꯅꯠꯇꯕ ꯑꯗꯨꯗꯅ ꯆꯥꯎꯅ ꯃꯊꯧ ꯇꯥꯕꯗꯒꯤ ꯍꯦꯟꯅ ꯄꯤꯊꯣꯛꯄ꯫ ꯃꯤꯁꯥꯜ, "أعظم النكاح بركة أيسره مؤونة"꯫ ꯅꯤꯀꯥꯍꯒꯤ ꯃꯅꯨꯡꯗ ꯈ꯭ꯋꯥꯏꯗꯒꯤ ꯍꯦꯟꯅ ꯕꯔꯀꯠ ꯂꯩꯕ ꯅꯤꯀꯥꯍ, ꯌꯥꯝꯅ ꯀꯝ ꯈꯔꯆ ꯑꯣꯏꯔꯤꯕ, ꯄꯩꯁꯥ ꯂꯨꯄꯥ ꯋꯥꯠꯂꯤ ꯃꯈꯩ ꯅꯤꯀꯥꯍꯗꯨꯗ ꯕꯔꯀꯠ ꯂꯩꯁꯤꯅꯤ ꯍꯥꯏꯔꯤꯕ꯫ ꯅꯤꯀꯥꯍ ꯍꯥꯏꯕꯗꯤ ꯂꯨꯍꯣꯡꯕꯗꯅ ꯄꯩꯁꯥꯁꯤ ꯏꯁꯂꯥꯝꯅ ꯌꯥꯝꯅ ꯈꯔꯆ ꯇꯧ ꯍꯥꯏꯅ ꯇꯥꯛꯇꯦꯕ꯫ ꯃꯊꯧ ꯇꯥꯕꯒꯤ ꯃꯇꯨꯡ ꯏꯟꯅ ꯇꯧꯒꯅꯤ, ꯂꯤꯃꯤꯠꯇ ꯇꯧꯒꯅꯤ, ꯐꯤꯖꯨꯜ ꯈꯔꯆꯤ ꯇꯧꯔꯣꯏ, ꯍꯦꯟꯖꯟꯅ ꯈꯔꯆ ꯇꯧꯔꯣꯏ꯫ ꯂꯦꯀꯤꯟ ꯂꯤꯛꯎ ꯍꯥꯏꯔꯤꯕ ꯅꯠꯇꯦ ꯏꯁꯂꯥꯝꯅ꯫ ꯃꯁꯖꯤꯗꯀꯤ ꯋꯥ ꯂꯥꯛꯄꯗꯣ ꯑꯗꯨꯗ ꯃꯇꯦꯡ ꯇꯧ, ꯃꯗ꯭ꯔꯁꯥꯒꯤ ꯋꯥ ꯂꯥꯛꯄꯗꯣ ꯃꯇꯦꯡ ꯇꯧ, ꯅꯆꯤꯟ ꯅꯅꯥꯎꯗ ꯑꯅꯥ ꯑꯌꯦꯛ ꯂꯩꯔꯦꯅꯦ, ꯑꯗꯨ ꯃꯇꯦꯡ ꯇꯧ꯫ ꯅꯪꯒꯤ ꯃꯥꯡꯗ ꯀꯅꯥꯒꯨꯝꯕ ꯂꯥꯏꯔꯤꯛ ꯂꯥꯏꯁꯨ ꯑꯐꯕ ꯅꯍꯥ ꯑꯃ ꯊꯣꯔꯛꯂꯦꯅꯦ, ꯂꯥꯏꯔꯤꯛ ꯄꯩꯁꯥ ꯂꯨꯄꯥ ꯃꯔꯥꯡ ꯀꯥꯏꯗꯕꯅ ꯇꯝꯕ ꯉꯝꯗ꯭ꯔꯦꯅꯦ, ꯃꯇꯦꯡ ꯇꯧ꯫ ꯑꯗꯨꯒꯨꯝꯅ ꯑꯐꯕ ꯄꯣꯠꯇ ꯄꯩꯁꯥ ꯁꯤꯖꯤꯟꯅꯁꯦ ꯍꯥꯏꯕ, ꯏꯟꯁꯥ ꯑꯜꯂꯥꯍ꯫ ꯑꯗꯨꯒ ꯐꯖꯨꯜ ꯈꯔꯆꯤ ꯇꯧꯗꯕ ꯃꯊꯧ ꯇꯥꯒꯅꯤ꯫ ꯉꯁꯥꯏ ꯃꯥꯡꯗ ꯍꯥꯏꯔꯤꯗꯣ, ꯈꯣꯡꯐꯝ ꯂꯦꯡꯕ ꯌꯥꯔꯣꯏ ꯍꯥꯏꯗꯣ, "من أين اكتسب", ꯀꯗꯥꯏꯗꯩ ꯄꯩꯁꯥ ꯇꯥꯜꯂꯛꯏ, "وأين أنفق", ꯀꯗꯥꯏꯗ ꯈꯔꯆ ꯇꯧꯏ꯫ ꯄꯩꯁꯥ ꯆꯨꯝꯅ ꯇꯥꯜꯂꯛꯏ, ꯈꯔꯆ ꯇꯧꯕ ꯂꯥꯜꯂꯗꯤ ꯐꯥꯒꯅꯤ꯫ ꯇꯧꯒꯅꯨ ꯍꯥꯏꯕ ꯃꯐꯝꯗꯅ ꯇꯧꯕ, ꯇꯧ ꯍꯥꯏꯕꯗꯅ ꯇꯧꯗꯕ, ꯐꯥꯒꯅꯤ ꯑꯜꯂꯥꯍ ꯔꯕꯨꯜ ꯑꯥꯂꯃꯤꯟꯅ꯫ ꯃꯔꯝ ꯑꯗꯨꯅ ꯑꯩꯈꯣꯏ ꯍꯥꯏꯔꯤꯕ ꯃꯁꯖꯤꯗꯅꯆꯤꯡꯕ, ꯃꯗ꯭ꯔꯁꯥꯅꯆꯤꯡꯕ, ꯂꯥꯏꯔꯕꯁꯤꯡꯒꯤ ꯃꯇꯦꯡ ꯇꯧꯕ, ꯑꯁꯨꯃꯥꯏꯅ ꯖꯀꯥꯠ, ꯀꯨꯔꯕꯥꯅꯤ, ꯈꯔꯆ ꯇꯧꯐꯝ ꯊꯣꯛꯏꯕ ꯃꯐꯝꯗ ꯈꯔꯆ ꯇꯧꯕ ꯖꯔꯨꯔꯤꯅꯤ꯫ ꯅꯠꯇꯕ ꯇꯥꯔꯒꯗꯤ ꯑꯩꯈꯣꯏꯒꯤ ꯄꯩꯁꯥꯒꯤ ꯃꯔꯝꯗ ꯑꯜꯂꯥꯍ ꯔꯕꯨꯜ ꯑꯥꯂꯃꯤꯟ ꯑꯩꯈꯣꯏꯕꯨ ꯍꯌꯦꯡ ꯀꯌꯥꯃꯠꯇ ꯍꯤꯁꯥꯕ ꯂꯧꯕꯗ ꯑꯩꯈꯣꯏ ꯃꯥꯏꯊꯤꯕ ꯐꯪꯂꯨꯒꯅꯤ꯫ ꯄꯣꯠꯂꯝ ꯄꯨꯝꯕꯗ ꯑꯃꯜꯒꯤ ꯅꯤꯌꯠ ꯃꯈꯥ ꯄꯣꯜꯂꯤ꯫ إنما الأعمال بالنيات꯫ ꯇꯁꯦꯡꯅꯃꯛ ꯑꯃꯜ ꯑꯁꯤ ꯑꯜꯂꯥꯍꯅ ꯄꯥꯝꯕ ꯄꯥꯝꯗꯕ ꯑꯁꯤ ꯅꯤꯌꯠꯀꯤ ꯃꯈꯥ ꯄꯣꯜꯂꯤ꯫ ꯃꯁꯖꯤꯗ ꯁꯥꯔꯦ, ꯅꯤꯌꯠ ꯆꯨꯝꯕ ꯇꯥꯏ꯫ ꯕꯌꯥꯟ ꯇꯧꯔꯤ, ꯅꯤꯌꯠ ꯆꯨꯝꯕ ꯃꯊꯧ ꯇꯥꯏ꯫ ꯅꯃꯥꯖ ꯁꯣꯜꯂꯤ, ꯅꯤꯌꯠ ꯆꯨꯝꯕ ꯃꯊꯧ ꯇꯥꯏ꯫ ꯍꯔ ꯊꯕꯛ ꯅꯤꯌꯠ ꯆꯨꯝꯕ ꯇꯥꯏ꯫ ꯅꯤꯌꯠ ꯆꯨꯝꯃꯗꯤ ꯐꯪꯒꯅꯤ ꯆꯞ ꯆꯥꯕ ꯁꯋꯥꯕ, ꯅꯤꯌꯠ ꯆꯨꯝꯗ꯭ꯔꯗꯤ ꯐꯔꯣꯏ꯫ ꯑꯥꯈꯤꯔꯤ ꯖꯃꯥꯅꯥꯒꯤ ꯃꯇꯥꯡꯗ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "لا تقوم الساعة حتى يتباهى الناس في المساجد"꯫ ꯀꯌꯥꯃꯠ ꯀꯥꯌꯝ ꯑꯣꯏꯕ ꯌꯥꯈꯤꯔꯣꯏ, ꯃꯤꯑꯣꯏꯕꯁꯤꯡꯅ ꯃꯁꯖꯤꯗꯀꯤ ꯃꯔꯝꯗ ꯌꯇꯕꯥꯍꯥ, ꯍꯥꯏꯕꯗꯤ ꯐꯈꯔ ꯇꯧꯅꯔꯛꯇ꯭ꯔꯤꯉꯩ ꯃꯃꯥꯡꯗ, ꯍꯥꯏꯕꯗꯤ ꯑꯩꯈꯣꯏ ꯃꯁꯖꯤꯗꯇꯤ ꯑꯗꯨꯝ ꯑꯣꯏꯈ꯭ꯔꯦ, ꯅꯣꯏ ꯃꯁꯖꯤꯗꯇ ꯑꯩꯈꯣꯏ ꯃꯁꯖꯤꯗꯅ ꯍꯦꯜꯂꯤ, ꯑꯩꯈꯣꯏꯅ ꯐꯖꯩ, ꯑꯗꯨꯅꯤ ꯑꯇꯥꯅꯤ, ꯃꯁꯖꯤꯗꯀꯤ ꯃꯔꯝꯗ ꯘꯃꯟꯗꯤ ꯇꯧꯔꯛꯄ, ꯐꯈꯔ ꯇꯧꯔꯛꯄ ꯑꯁꯤ ꯀꯌꯥꯃꯠꯀꯤ ꯑꯂꯥꯃꯠꯁꯤꯡꯅꯤ꯫ ꯑꯩꯈꯣꯏ ꯃꯁꯖꯤꯗ ꯐꯖꯅ ꯁꯥꯒꯅꯤ, ꯃꯔꯝ ꯆꯥꯅ ꯁꯥꯒꯅꯤ, ꯃꯊꯧ ꯆꯥꯕꯒꯤ ꯃꯇꯨꯡ ꯏꯟꯅ ꯁꯥꯒꯅꯤ, ꯇꯧꯕꯇꯕꯨ ꯗꯦꯈꯥꯏꯕꯒꯤ, ꯁꯣ ꯑꯣꯐꯀꯤ ꯗꯃꯛꯇ ꯇꯧꯔꯣꯏ꯫ ꯇꯧꯔꯣꯏꯁꯦ ꯍꯥꯏꯕ, ꯏꯟꯁꯥ ꯑꯜꯂꯥꯍ꯫ ꯕꯌꯥꯟ ꯇꯧꯔꯤꯁꯤ ꯃꯌꯥꯝ ꯑꯃꯜ ꯇꯧꯍꯧꯁꯅꯨ, ꯏꯁꯥꯒꯤꯁꯨ ꯖꯤꯝꯃꯦꯗꯥꯔꯤ ꯑꯗꯥ ꯇꯧꯒꯦ ꯍꯥꯏꯅ ꯈꯜꯂꯒ ꯐꯖꯅ ꯆꯝꯅ ꯇꯧꯖꯕ ꯇꯥꯔꯗꯤ ꯁꯋꯥꯕ ꯐꯪꯒꯅꯦꯕ꯫ ꯂꯦꯀꯤꯟ ꯁꯦꯝ ꯕꯌꯥꯟꯁꯤ ꯑꯩ ꯌꯥꯝꯅ ꯍꯩꯌꯦꯅ ꯈꯪꯍꯜꯕꯒꯤ, ꯌꯥꯝꯅ ꯍꯩꯌꯦ, ꯃꯥ ꯍꯗꯤꯁ ꯐꯥꯕꯅꯤ, ꯅꯠꯇ꯭ꯔꯒ ꯋꯥ ꯉꯥꯡꯕ ꯍꯩꯌꯦꯅ ꯁꯣ ꯇꯧꯕꯒꯤ ꯑꯣꯏꯕ ꯇꯥꯔꯗꯤ ꯁꯦꯝ ꯕꯌꯥꯟꯁꯤ ꯐꯠꯇꯕ ꯑꯣꯏꯈ꯭ꯔꯅꯦꯕ꯫ ꯅꯠꯇ꯭ꯔꯣ? ꯕꯌꯥꯟꯁꯤꯒꯤ ꯖꯔꯤꯌꯥꯗꯒꯤ ꯉꯁꯥꯏ ꯍꯥꯏꯔꯤꯃꯤ, ꯁꯗꯀꯥꯌꯦ ꯖꯥꯔꯤꯌꯥ, ꯆꯞ ꯁꯤꯍꯔꯁꯨ ꯕꯌꯥꯟ ꯇꯧꯔꯝꯃꯒ ꯃꯤ ꯑꯃ ꯇꯥꯍꯧꯔꯅꯤ, ꯇꯥꯍꯧꯔꯤꯗꯣ ꯑꯃꯜ ꯇꯧꯔꯛꯑꯅꯤ, ꯃꯥꯅ ꯑꯇꯣꯞꯄꯗ ꯇꯥꯛꯄꯤꯔꯅꯤ, ꯑꯗꯒꯤ ꯁꯟꯗꯣꯔꯛꯏ ꯄꯨꯝꯅꯃꯛꯁꯤ ꯀꯅꯥꯅ ꯐꯪꯒꯅꯤ? ꯑꯍꯥꯟꯕꯗ ꯕꯌꯥꯟ ꯇꯧꯔꯤꯕ ꯑꯩꯈꯣꯏꯅ ꯐꯪꯒꯅꯦꯕ꯫ ꯁꯦꯝ ꯕꯌꯥꯟꯁꯤ ꯅꯤꯌꯠ ꯆꯨꯝꯗꯕ ꯇꯥꯔꯗꯤ, ꯑꯩꯒꯤ ꯃꯤꯡꯆꯠꯀꯤ ꯈꯜꯂꯒ ꯇꯧꯈꯤꯕ ꯇꯥꯔꯗꯤ ꯁꯋꯥꯕ ꯐꯪꯒꯅꯤꯔꯥ? ꯐꯪꯉꯔꯣꯏ꯫ ꯑꯗꯨꯝꯅ ꯃꯁꯖꯤꯗ ꯁꯥꯕꯗꯁꯨ ꯑꯩꯈꯣꯏ ꯅꯤꯌꯠ ꯀꯔꯤꯅꯣ? ꯑꯜꯂꯥꯍꯅ ꯌꯥꯕꯤꯅꯕꯒꯤꯗꯃꯛꯇ ꯁꯥꯔꯤꯃꯤ, ꯑꯜꯂꯥꯍꯒꯤ ꯃꯁꯖꯤꯗ ꯁꯥꯕꯒꯤ ꯅꯤꯌꯠ ꯁꯋꯥꯕ ꯃꯌꯥꯝ ꯂꯩ ꯍꯥꯏꯔꯤꯕ ꯋꯥꯈꯜꯗꯨ ꯊꯝꯒꯗꯕꯅꯤ꯫ ꯃꯤꯡꯆꯠꯀꯤ ꯑꯣꯏꯕ ꯇꯥꯔꯒꯗꯤ ꯐꯪꯂꯣꯏꯕ꯫ ꯑꯁꯤꯁꯤ ꯃꯁꯖꯤꯗꯇꯒꯤ, ꯕꯌꯥꯟꯇꯒꯤ ꯋꯥꯐꯝ ꯅꯠꯇꯦ꯫ ꯑꯩꯈꯣꯏ ꯅꯃꯥꯖ ꯁꯣꯟꯕ ꯇꯥꯔꯦ, ꯁꯤꯅꯤ ꯇꯧꯕ ꯃꯊꯧ ꯇꯥꯔꯦ, ꯍꯖ ꯇꯧꯕ ꯇꯥꯔꯦ, ꯑꯩꯈꯣꯏ ꯀꯣꯏ ꯈꯥꯛꯂꯤ, ꯄꯔꯗꯥ ꯇꯧꯔꯤ, ꯀꯣꯏ ꯚꯤ ꯑꯃꯜ, ꯏꯟꯁꯥ ꯑꯜꯂꯥꯍ, ꯑꯜꯂꯥꯍ ꯈꯛꯇꯅ ꯌꯥꯅꯕꯒꯤꯗꯃꯛꯇ ꯇꯧꯁꯦ ꯍꯥꯏꯕ, ꯏꯟꯁꯥ ꯑꯜꯂꯥꯍ꯫ ꯅꯤꯌꯠ ꯍꯃꯦꯁꯥ, ꯎꯂꯃꯥꯅ ꯍꯥꯏ, ꯑꯍꯨꯝꯂꯛ ꯅꯤꯌꯠ ꯆꯧ ꯍꯥꯏꯅ꯫ ꯑꯃꯜ ꯇꯧꯗ꯭ꯔꯤꯉꯩꯗ ꯅꯤꯌꯠ ꯆꯦꯛ ꯇꯧ, ꯁꯣꯏꯔꯗꯤ ꯏꯁꯇꯤꯒꯐꯥꯔ ꯇꯧ꯫ ꯑꯃꯜꯒꯤ ꯃꯌꯥꯏꯗ ꯅꯤꯌꯠ ꯆꯦꯛ ꯇꯧ, ꯁꯣꯏꯔꯗꯤ ꯏꯁꯇꯤꯒꯐꯥꯔ ꯇꯧ꯫ ꯑꯃꯜ ꯂꯣꯏꯔꯦ, ꯕꯌꯥꯟ ꯂꯣꯏꯔꯦ, ꯑꯩ ꯅꯤꯌꯠ ꯇꯧꯒꯗꯕꯅꯤ, ꯑꯩꯁꯤ ꯀꯔꯤꯒꯨꯝꯕ ꯅꯤꯌꯠꯇ ꯈꯔꯥꯕ ꯑꯣꯏꯈ꯭ꯔꯕ, ꯑꯜꯂꯥꯍ ꯈꯛꯇꯅ ꯌꯥꯅꯕ ꯑꯩ ꯑꯍꯧꯕꯗꯒꯤ ꯑꯔꯣꯏ ꯐꯥꯎꯔ, ꯅꯠꯇꯕ ꯇꯥꯔꯗꯤ ꯇꯣꯕꯥ ꯏꯁꯇꯤꯒꯐꯥꯔ ꯇꯧꯒꯗꯕꯅꯤ꯫ ꯑꯗꯨꯃꯥꯏꯅ ꯃꯁꯖꯤꯗ ꯁꯥꯕꯒꯤ ꯍꯔ ꯑꯃꯜꯗ ꯑꯩꯈꯣꯏ ꯅꯤꯌꯠ ꯑꯍꯨꯝꯂꯛ ꯆꯦꯛ ꯇꯧꯁꯦ ꯍꯥꯏꯕ, ꯏꯟꯁꯥ ꯑꯜꯂꯥꯍ꯫ ꯑꯗꯨꯒ ꯅꯤꯌꯠ ꯊꯤꯛ ꯑꯣꯏꯗꯅ ꯆꯨꯝꯅ ꯂꯩꯕ ꯇꯥꯔꯗꯤ, ꯑꯜꯂꯥꯍ ꯈꯛꯅ ꯌꯥꯅꯕꯩ, ꯔꯤꯖꯥ ꯏꯂꯥꯍꯤ ꯈꯛꯇꯒꯤ ꯂꯩꯕ ꯇꯥꯔꯗꯤ, ꯑꯜꯍꯝꯗꯨꯂꯤꯜꯂꯥꯍ ꯍꯥꯏꯁꯤ꯫ ꯀꯔꯤꯒꯨꯝꯕ ꯅꯤꯌꯠꯇ ꯈꯣꯠ ꯂꯥꯛꯂꯝꯕ ꯇꯥꯔꯗꯤ ꯏꯁꯇꯤꯒꯐꯥꯔ ꯇꯧꯁꯤ꯫ ꯀꯔꯤ ꯇꯧꯅꯤ? ꯏꯁꯇꯤꯒꯐꯥꯔ꯫ أستغفر الله الذي لا إله إلا هو الحي القيوم وأتوب إليه. أستغفر الله الذي لا إله إلا هو الحي القيوم وأتوب إليه. ꯋꯥꯐꯝ ꯑꯃ, ꯀꯔꯤ ꯍꯥꯏꯔꯤ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ? ꯀꯌꯥꯃꯠꯀꯤ ꯑꯂꯥꯃꯠꯁꯤꯡꯒꯤ ꯃꯅꯨꯡꯗ, ꯀꯌꯥꯃꯠꯀꯤ ꯃꯥꯡꯗ ꯃꯁꯖꯤꯗꯁꯤꯡꯁꯤ ꯌꯥꯝꯅ ꯑꯥꯕꯥꯗ ꯑꯣꯏꯔꯛꯈꯤꯒꯅꯤ, ꯂꯦꯀꯤꯟ ꯍꯤꯗꯥꯌꯠ ꯌꯥꯎꯔꯛꯂꯣꯏ꯫ ꯃꯁꯖꯤꯗꯇꯤ ꯂꯩꯒꯅꯤ, ꯍꯤꯗꯥꯌꯠ ꯌꯥꯎꯔꯛꯂꯣꯏ꯫ ꯃꯁꯖꯤꯗ ꯐꯖꯅ ꯁꯥꯈ꯭ꯔꯦ, ꯅꯃꯥꯖꯤ ꯂꯩꯇꯦ꯫ ꯃꯁꯖꯤꯗ ꯐꯖꯅ ꯁꯥꯈ꯭ꯔꯦ, ꯅꯃꯥꯖꯤꯁꯤꯡꯗꯣ ꯑꯃꯅꯒ ꯑꯃꯒ ꯅꯨꯡꯁꯤꯅꯗꯦ꯫ ꯃꯁꯖꯤꯗ ꯐꯖꯅ ꯁꯥꯈ꯭ꯔꯦ, ꯅꯃꯥꯖꯤꯁꯤꯡꯗꯨ ꯗꯤꯟꯒꯤ ꯋꯥꯐꯝ ꯃꯔꯝ ꯆꯥꯅ ꯈꯪꯗꯦ, ꯑꯗꯨꯅ ꯍꯤꯗꯥꯌꯠꯇ ꯂꯩꯇꯦ, ꯒꯨꯅꯥꯗ ꯂꯨꯞꯂꯤ꯫ ꯑꯗꯨꯗꯤ ꯀꯥꯟꯅꯔꯣꯏ꯫ ꯃꯔꯝ ꯑꯗꯨꯅ ꯑꯩꯈꯣꯏꯁꯤ ꯃꯁꯖꯤꯗ ꯁꯥꯕ ꯖꯔꯨꯔꯤ ꯑꯣꯏꯕ ꯃꯊꯧ ꯇꯥꯏ, ꯁꯥꯒꯅꯤ, ꯂꯦꯀꯤꯟ ꯑꯗꯨꯒ ꯂꯣꯏꯅꯅ ꯏꯁꯥꯁꯤ ꯍꯤꯗꯥꯌꯠꯇ ꯂꯩꯅꯕ ꯍꯣꯠꯅꯁꯦ ꯍꯥꯏꯕ, ꯏꯟꯁꯥ ꯑꯜꯂꯥꯍ꯫ ꯌꯥꯝꯅ ꯃꯊꯧ ꯇꯥꯏ꯫ ꯀꯌꯥꯃꯠꯀꯤ ꯑꯂꯥꯃꯠꯅꯤ꯫ ꯅꯃꯥꯖꯤ ꯂꯩꯇꯕ ꯃꯁꯖꯤꯗ ꯀꯔꯤ ꯀꯥꯟꯅꯔꯤ? ꯑꯩꯈꯣꯏ ꯃꯁꯖꯤꯗꯇ ꯌꯥꯝꯅ ꯌꯥꯝꯅ ꯂꯥꯛꯁꯦ ꯍꯥꯏꯕ, ꯏꯟꯁꯥ ꯑꯜꯂꯥꯍ꯫ ꯑꯃꯁꯨꯡ ꯑꯇꯣꯞꯄꯕꯨꯁꯨ ꯃꯁꯖꯤꯗꯇ ꯄꯨꯔꯛꯅꯕ ꯍꯣꯠꯅꯁꯦ ꯍꯥꯏꯕ, ꯏꯟꯁꯥ ꯑꯜꯂꯥꯍ꯫ ꯍꯤꯗꯥꯌꯠꯇ ꯏꯁꯥꯕꯨ ꯀꯨꯔꯥꯟ ꯍꯗꯤꯁꯀ ꯅꯛꯁꯤꯟꯍꯜꯂꯛꯅꯕ ꯍꯣꯠꯅꯁꯦ ꯍꯥꯏꯕ, ꯏꯟꯁꯥ ꯑꯜꯂꯥꯍ꯫ ꯃꯊꯧ ꯇꯥꯒꯅꯤ꯫ ꯑꯗꯨꯒꯤ ꯍꯤꯗꯥꯌꯠ ꯃꯁꯖꯤꯗꯁꯤꯒꯤ ꯁꯦꯟꯇꯔ ꯑꯣꯏꯍꯜꯂꯒ ꯍꯤꯗꯥꯌꯠ ꯁꯟꯗꯣꯛꯅꯕ ꯑꯩꯈꯣꯏ ꯍꯣꯠꯅꯕ ꯃꯊꯧ ꯇꯥꯏ꯫ ꯍꯤꯗꯥꯌꯠ ꯀꯔꯝꯅ? ꯑꯩꯈꯣꯏꯒꯤ ꯖꯨꯃꯥꯁꯤ ꯕꯦꯁ ꯄ꯭ꯂꯦꯠꯐꯣꯔꯝꯅꯤ꯫ ꯖꯨꯃꯥꯗ ꯃꯤ ꯄꯨꯜꯂꯤ ꯁꯨꯃꯥꯏꯅ ꯑꯇꯣꯞꯄ ꯀꯤꯁꯤ ꯅꯨꯃꯤꯠꯇ ꯄꯨꯟꯗꯦ꯫ ꯍꯧꯖꯤꯛ ꯕꯌꯥꯟ ꯇꯧꯔꯤꯁꯤꯁꯨ ꯃꯤ ꯂꯣꯏꯅ ꯁꯨꯅ ꯇꯥꯗꯦꯕ꯫ ꯖꯨꯃꯥꯗꯅ ꯍꯦꯟꯅ ꯇꯥꯏꯗꯅ, ꯅꯠꯇ꯭ꯔꯣ? ꯑꯗꯨꯅ ꯑꯩꯈꯣꯏ ꯖꯨꯃꯥꯒꯤ ꯅꯨꯃꯤꯠꯁꯤ ꯑꯁꯤꯗ ꯍꯤꯗꯥꯌꯠ, ꯖꯨꯃꯥꯒꯤ ꯕꯌꯥꯟ ꯃꯤꯅꯤꯠ 10 ꯇꯧꯔꯁꯨ, 5 ꯇꯧꯔꯁꯨ, ꯏꯝꯄꯣꯔꯇꯦꯟ ꯇꯣꯄꯤꯛꯇ ꯎꯂꯃꯥ ꯂꯩꯔꯗꯅ ꯇꯧꯕꯤꯔꯗꯤ ꯐꯩ, ꯇꯧꯗ꯭ꯔꯁꯨ ꯋꯥꯏꯔꯛꯎꯔꯒ, ꯍꯥꯏꯖꯔꯨꯔꯒ ꯄꯨꯔꯛꯑꯒ ꯑꯣꯏꯔꯁꯨ ꯕꯌꯥꯟ ꯇꯧꯍꯟꯒꯗꯕꯅꯤ꯫ ꯃꯁꯖꯤꯗꯀꯤ ꯅꯨꯃꯤꯠꯀꯤ ꯇꯥꯂꯤꯝ ꯇꯧꯒꯗꯕꯅꯤ꯫ ꯐꯖꯥꯏꯜꯒꯤ ꯇꯧꯕ ꯇꯥꯔꯗꯤ ꯑꯗꯨ ꯐꯩ, ꯑꯗꯨꯒꯤ ꯃꯊꯛꯇꯁꯨ ꯀꯔꯤꯒꯨꯝꯕ ꯃꯇꯝ ꯐꯪꯕ ꯇꯥꯔꯗꯤ ꯃꯁꯥꯏꯜꯒꯤ ꯇꯥꯂꯤꯝ ꯇꯧꯕ ꯇꯥꯔꯗꯤ ꯐꯩ꯫ ꯑꯗꯨꯝ ꯍꯥꯏꯅ ꯀꯨꯔꯥꯟ ꯇꯤꯂꯥꯋꯠꯀꯤ, ꯃꯁꯖꯤꯗꯁꯤ ꯀꯔꯤꯅꯣ? ꯑꯃꯜ ꯏꯕꯥꯗꯠꯀꯤ, ꯍꯤꯗꯥꯌꯠꯀꯤ꯫ ꯍꯤꯗꯥꯌꯠ ꯀꯔꯤꯅꯣ? ꯃꯛꯇꯕ ꯐꯖꯅ ꯆꯂꯥꯏꯍꯜꯂꯤꯕ ꯍꯤꯗꯥꯌꯠꯅꯤ꯫ ꯀꯨꯔꯥꯟ ꯃꯌꯦꯛ ꯁꯦꯡꯍꯜꯂꯤꯕ ꯍꯤꯗꯥꯌꯠꯅꯤ꯫ ꯃꯁꯂꯥ ꯃꯁꯥꯏꯜꯒꯤ ꯇꯥꯂꯤꯝ ꯇꯧꯔꯤꯕ ꯃꯇꯝ ꯑꯃ ꯀꯥꯏꯊꯣꯛꯂꯒ ꯍꯤꯗꯥꯌꯠꯅꯤ꯫ ꯖꯨꯃꯥꯒꯤ ꯈꯨꯠꯕꯥ ꯇꯧꯔꯤꯕ ꯍꯤꯗꯥꯌꯠꯅꯤ꯫ ꯀꯔꯤꯒꯨꯝꯕꯗ ꯃꯔꯛ ꯃꯔꯛꯇ ꯑꯆꯧꯕ ꯑꯥꯂꯤꯝ ꯀꯧꯔꯒ ꯍꯤꯔꯝ ꯑꯃꯃꯝ ꯄꯤꯔꯒ, ꯀꯔꯤꯒꯨꯝꯕ ꯃꯇꯥꯡꯗ ꯅꯃꯥꯖꯀꯤ, ꯀꯔꯤꯒꯨꯝꯕ ꯃꯇꯥꯡꯗ ꯖꯀꯥꯠꯀꯤ, ꯀꯔꯤꯒꯨꯝꯕ ꯃꯇꯥꯡꯗ ꯔꯝꯖꯥꯟ ꯂꯥꯛꯂꯦ ꯔꯝꯖꯥꯟꯒꯤ, ꯁꯕꯦ ꯀꯗꯔ ꯂꯥꯛꯑꯦ ꯁꯕꯦ ꯀꯗꯔꯒꯤ, ꯃꯨꯍꯔꯔꯝ ꯂꯥꯛꯑꯦ ꯃꯨꯍꯔꯔꯝꯒꯤ, ꯑꯁꯨꯃꯥꯏꯅ ꯎꯂꯃꯥꯁꯤꯡ ꯀꯧꯔꯒ ꯃꯁꯖꯤꯗꯁꯤꯗ ꯁꯦꯟꯇꯔ ꯑꯣꯏꯔꯒ ꯃꯌꯥꯝꯁꯤ ꯀꯧꯁꯤꯜꯂꯒ ꯗꯤꯟꯒꯤ ꯍꯤꯗꯥꯌꯠꯀꯤ ꯁꯦꯟꯇꯔ ꯑꯣꯏꯍꯟꯅꯕ ꯍꯣꯠꯅꯁꯦꯕ, ꯏꯟꯁꯥ ꯑꯜꯂꯥꯍ꯫ ꯃꯔꯝꯗꯤ ꯍꯥꯏ ꯑꯜꯂꯥꯍꯒꯤ ꯅꯕꯤ ꯑꯂꯩꯍꯤ ꯁꯂꯥꯝꯅ, ꯑꯔꯣꯏꯕ ꯖꯃꯥꯅꯥꯗ ꯃꯁꯖꯤꯗꯁꯤꯡꯗꯤ ꯂꯩꯒꯅꯤ, ꯂꯦꯀꯤꯟ ꯍꯤꯗꯥꯌꯠ ꯌꯥꯎꯔꯣꯏ ꯍꯥꯏꯅ꯫ ꯑꯗꯨꯅ ꯑꯩꯈꯣꯏꯒꯤ ꯃꯁꯖꯤꯗ, ꯃꯐꯝꯁꯤꯒꯤ ꯃꯁꯖꯤꯗꯁꯤ ꯍꯤꯗꯥꯌꯠꯀꯤ ꯁꯦꯟꯇꯔ ꯑꯣꯏꯕ ꯃꯁꯖꯤꯗ ꯑꯣꯏꯍꯟꯁꯦ ꯍꯥꯏꯕ, ꯏꯟꯁꯥ ꯑꯜꯂꯥꯍ꯫ اللهم صل على سيدنا ومولانا محمد وعلى آل سيدنا ومولانا محمد. اللهم صل على سيدنا ومولانا محمد وعلى آل سيدنا ومولانا محمد. ꯃꯁꯖꯤꯗꯇ ꯃꯛꯇꯕ ꯂꯩꯔꯤꯁꯤ ꯑꯩꯈꯣꯏ ꯌꯥꯝꯅ ꯁ꯭ꯇ꯭ꯔꯣꯡ ꯑꯣꯏꯍꯟꯕ ꯃꯊꯧ ꯇꯥꯏ꯫ ꯀꯔꯤꯒꯨꯝꯕ ꯑꯩꯈꯣꯏꯒꯤ ꯑꯉꯥꯡꯁꯤꯡꯁꯤ ꯃꯇꯝ ꯆꯥꯅ ꯀꯨꯔꯥꯟꯒꯤ ꯃꯌꯦꯛ ꯁꯦꯡꯍꯧꯗꯕ ꯇꯥꯔꯗꯤ, ꯃꯇꯝꯗ ꯗꯨꯋꯥ ꯐꯥꯍꯧꯗꯕ ꯇꯥꯔꯒꯗꯤ, ꯃꯇꯝꯗ ꯍꯂꯥꯜ ꯍꯔꯥꯝ ꯈꯪꯍꯧꯗꯕ ꯇꯥꯔꯗꯤ, ꯃꯇꯝꯗ ꯁꯨꯟꯅꯠ ꯈꯪꯍꯧꯗꯕ ꯇꯥꯔꯗꯤ, ꯃꯇꯝꯗ ꯅꯕꯤ ꯑꯂꯩꯍꯤ ꯁꯂꯥꯝꯒꯤ ꯄꯨꯟꯁꯤ ꯋꯥꯔꯤ ꯈꯪꯍꯧꯗꯕ ꯇꯥꯔꯗꯤ, ꯍꯥꯏꯕꯗꯤ ꯗꯤꯟꯒꯤ ꯑꯣꯏꯕ ꯋꯥꯐꯝꯁꯤꯡ ꯃꯇꯝ ꯂꯩꯔꯤꯉꯩꯗ, ꯑꯉꯥꯡ ꯑꯣꯏꯔꯤꯉꯩꯗ ꯈꯪꯍꯧꯗꯕ ꯇꯥꯔꯒꯗꯤ, ꯆꯥꯎꯔꯒ ꯌꯥꯝꯅ ꯃꯨꯁꯀꯤꯜ ꯑꯣꯏꯒꯅꯤ, ꯑꯋꯥꯕ ꯑꯣꯏꯒꯅꯤ꯫ ꯃꯔꯝ ꯑꯗꯨꯅ ꯃꯛꯇꯕꯁꯤ ꯑꯩꯈꯣꯏ ꯃꯖꯕꯨꯠ ꯑꯣꯏꯍꯟꯕ ꯃꯊꯧ ꯇꯥꯏ꯫ ꯃꯛꯇꯕꯁꯤ ꯃꯁꯖꯤꯗꯀꯤ ꯌꯥꯝꯅ ꯃꯔꯨ ꯑꯣꯏꯕ ꯁꯔꯨꯛ ꯑꯃꯅꯤ꯫ ꯋꯥꯈꯜ ꯊꯝꯁꯦ ꯍꯥꯏꯕ, ꯏꯟꯁꯥ ꯑꯜꯂꯥꯍ꯫ ꯃꯛꯇꯕꯇꯨ ꯇꯥꯛꯏꯕ ꯃꯦꯁꯥꯕꯁꯤꯡꯗꯣ, ꯃꯈꯣꯏꯒꯤ ꯑꯋꯥꯃꯜꯗꯨ ꯑꯩꯈꯣꯏ ꯈꯪꯁꯦꯕ, ꯏꯟꯁꯥꯐ ꯇꯧꯁꯦꯕ ꯃꯈꯣꯏꯗ꯫ ꯏꯟꯁꯥꯐ ꯇꯧꯁꯦ ꯍꯥꯏꯕ, ꯏꯟꯁꯥ ꯑꯜꯂꯥꯍ꯫ ꯑꯃꯁꯨꯡ ꯃꯃꯥ ꯃꯄꯥꯁꯤꯡꯅ ꯑꯩꯈꯣꯏꯒꯤ ꯏꯆꯥ ꯃꯁꯖꯤꯗꯇ ꯆꯠꯂꯤꯕꯁꯤ, ꯃꯛꯇꯕ ꯇꯝꯕ ꯆꯠꯂꯤꯁꯤ, ꯑꯁꯤꯒꯤ ꯃꯇꯤꯛ ꯃꯒꯨꯟ ꯋꯥꯈꯜ ꯊꯝꯁꯦꯕ꯫ ꯍꯗꯤꯁꯇ ꯂꯥꯛꯏ, ꯀꯅꯥꯒꯨꯝꯕ ꯃꯤꯒꯤ ꯃꯆꯥ ꯃꯁꯨ ꯀꯨꯔꯥꯟ ꯇꯝꯕ ꯇꯥꯔꯗꯤ, ꯃꯛꯇꯕ ꯇꯝꯃꯤꯁꯤ ꯀꯨꯔꯥꯟ ꯇꯝꯃꯤꯃꯦꯕ꯫ ꯑꯜꯂꯥꯍꯒꯤ ꯅꯕꯤꯅ ꯀꯔꯤ ꯍꯥꯏꯔꯤ? "من غدا إلى المسجد"꯫ ꯃꯃꯥ ꯃꯄꯥꯒꯤ ꯃꯇꯥꯡꯗ ꯂꯥꯛꯏꯕ, "ألبس والده تاجا يوم القيامة"꯫ ꯀꯨꯔꯥꯟ ꯇꯤꯂꯥꯋꯠ ꯇꯝꯕ ꯆꯠꯂꯤꯕ ꯑꯗꯨꯒꯨꯝꯕ ꯑꯉꯥꯡꯗꯨꯒꯤ ꯃꯃꯥ ꯃꯄꯥꯗꯨ ꯍꯌꯦꯡ ꯀꯌꯥꯃꯠꯀꯤ ꯅꯨꯃꯤꯠꯇ ꯀꯣꯛꯁꯦꯠ ꯑꯃ, ꯁꯂꯥꯏ ꯑꯃ ꯎꯞꯍꯜꯒꯅꯤ꯫ "ضوءه أحسن من ضوء الشمس"꯫ ꯅꯨꯃꯤꯠꯇꯒꯤ ꯍꯦꯟꯅ ꯉꯥꯜꯒꯅꯤ ꯁꯤꯅꯤ ꯍꯥꯏꯔꯤꯕ꯫ ꯁꯨꯕꯍꯥꯅꯜꯂꯥꯍ꯫ ꯏꯆꯥꯕꯨ ꯅꯨꯄꯤꯁꯤꯡꯅ ꯋꯥꯈꯜ ꯊꯝꯒꯗꯕꯅꯤ꯫ ꯏꯆꯥꯕꯨ ꯑꯩꯈꯣꯏꯅ ꯊꯥꯔꯤꯁꯤ, ꯃꯄꯥ ꯑꯣꯏꯕ ꯒꯥꯔꯖꯤꯌꯟꯁꯤꯡꯅ ꯋꯥꯈꯜ ꯊꯝꯒꯗꯕꯅꯤ꯫ ꯑꯩꯈꯣꯏꯒꯤ ꯏꯆꯥꯕꯨ ꯃꯁꯖꯤꯗꯇ ꯑꯩꯈꯣꯏꯅ ꯊꯥꯔꯤꯕ, ꯃꯛꯇꯕꯇ ꯊꯥꯔꯤꯕ, ꯃꯁꯤꯗ ꯄꯩꯁꯥ ꯁꯤꯖꯤꯟꯅꯔꯤꯕ, ꯑꯉꯥꯡꯁꯤꯡꯕꯨ ꯑꯩꯈꯣꯏꯅ ꯊꯥꯔꯤꯕꯁꯤꯒꯤ ꯀꯥꯟꯅꯕ ꯍꯥꯏꯕꯨ ꯍꯌꯦꯡ ꯀꯌꯥꯃꯠꯇ ꯑꯩꯈꯣꯏ ꯏꯖꯠ ꯐꯪꯉꯨꯒꯅꯤ ꯍꯥꯏꯔꯤꯕ꯫ ꯑꯁꯤꯒꯤꯁꯤ ꯑꯩꯈꯣꯏ ꯋꯥꯈꯜ ꯊꯝꯕ ꯇꯥꯏ꯫ ꯃꯁꯖꯤꯗ ꯂꯣꯏꯁꯤꯜꯂꯛꯄ ꯑꯣꯏꯅ ꯃꯤꯅꯤꯠ 5-6 ꯈꯛꯇꯪꯒ ꯂꯧꯈꯤꯅꯕ ꯍꯣꯠꯅꯈꯤꯒꯦ꯫ ꯃꯁꯖꯤꯗꯇ ꯇꯧꯒꯗꯕ ꯑꯃꯜ ꯈꯔ ꯑꯩꯈꯣꯏꯅ ꯑꯃꯁꯨꯡ ꯊꯥꯗꯣꯛꯀꯗꯕ ꯑꯃꯜ ꯈꯔꯇꯪꯒ ꯅꯤꯡꯁꯤꯡꯕ ꯄꯥꯝꯃꯤ꯫ ꯃꯗꯨꯗꯤ ꯀꯔꯤꯅꯣ? ꯃꯁꯖꯤꯗꯇ ꯅꯤꯀꯥꯍ ꯇꯧꯕ ꯑꯁꯤ ꯁꯨꯟꯅꯠꯅꯤ꯫ ꯑꯁꯤꯒꯤꯁꯤ ꯃꯄꯨꯡ ꯐꯥꯅ ꯑꯩꯈꯣꯏꯗ ꯖꯤꯟꯗꯥ ꯑꯣꯏꯗ꯭ꯔꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "أعلنوا هذا النكاح", ꯅꯤꯀꯥꯍꯁꯤ ꯑꯦꯂꯥꯟ ꯇꯧ꯫ "واجعلوه في المساجد", ꯑꯃꯁꯨꯡ ꯅꯤꯀꯥꯍꯁꯤꯡꯁꯤ ꯃꯁꯖꯤꯗꯇ ꯇꯧ꯫ ꯁꯨꯟꯅꯠꯅꯤ, ꯎꯂꯃꯥ ꯈꯔꯒꯤ ꯅꯖꯗꯤꯛꯇ ꯃꯨꯁꯇꯍꯕꯅꯤ꯫ ꯃꯁꯖꯤꯗ ꯅꯠꯇꯕꯗ ꯇꯧꯕꯗ ꯖꯥꯏꯖꯂꯥ? ꯕꯤꯜꯀꯨꯜ ꯖꯥꯏꯖꯅꯤ꯫ ꯍꯦꯟꯅ ꯐꯕ ꯀꯔꯝꯕꯅꯣ? ꯃꯁꯖꯤꯗꯇꯅꯤ꯫ ꯑꯩꯅ ꯍꯥꯏꯅꯤꯡꯕ ꯑꯗꯨ ꯈꯛꯇꯅꯤ꯫ ꯃꯁꯖꯤꯗꯇ ꯇꯧꯅꯤꯡꯉꯥꯏ ꯑꯣꯏꯕ ꯑꯃꯜꯅꯤ, ꯍꯦꯟꯅ ꯐꯩ ꯀꯔꯤꯒꯨꯝꯕ ꯅꯤꯀꯥꯍꯁꯤ ꯃꯁꯖꯤꯗꯇ ꯇꯧꯕ ꯇꯥꯔꯒꯗꯤ꯫ ꯃꯄꯥꯟꯗ ꯇꯧꯕꯗ ꯑꯀꯥꯏꯕꯕꯨꯗꯤ ꯂꯩꯇꯦ꯫ ꯑꯗꯨ ꯍꯦꯟꯅ ꯐꯕꯒꯤ ꯃꯥꯏꯀꯩꯗ ꯑꯩꯈꯣꯏ ꯂꯥꯛꯅꯕ ꯍꯣꯠꯅꯁꯤ꯫ ꯃꯁꯖꯤꯗꯇ ꯀꯔꯤꯒꯨꯝꯕ ꯊꯥ ꯀꯣꯔꯣꯟ ꯑꯣꯏꯕ ꯇꯥꯔꯒꯗꯤ ꯌꯨꯝꯗ ꯅꯃꯥꯖ ꯁꯣꯟꯒꯅꯤ ꯅꯐꯜ꯫ ꯑꯗꯨꯒ ꯀꯔꯤꯒꯨꯝꯕ ꯅꯨꯃꯤꯠꯁꯤ ꯀꯣꯔꯣꯟ ꯑꯣꯏꯕ ꯇꯥꯔꯗꯤ, ꯒ꯭ꯔꯍꯟ ꯑꯣꯏꯕ ꯇꯥꯔꯒꯗꯤ, ꯑꯗꯨꯕꯨ ꯀꯧꯏ ꯀꯨꯁꯨꯐꯀꯤ ꯅꯃꯥꯖ꯫ ꯀꯔꯤꯒꯨꯝꯕ ꯑꯗꯨꯒꯨꯝꯕ ꯂꯥꯛꯄ ꯇꯥꯔꯗꯤ, ꯏꯟꯁꯥ ꯑꯜꯂꯥꯍ, ꯃꯁꯖꯤꯗꯇ ꯑꯩꯈꯣꯏ ꯖꯃꯥꯠꯀꯤ ꯁꯥꯠꯇ ꯁꯣꯟꯒꯅꯤ꯫ ꯍꯥꯏꯔꯤꯕ ꯅꯃꯥꯖꯇꯣ ꯑꯗꯥ ꯇꯧꯁꯦꯕ, ꯏꯟꯁꯥ ꯑꯜꯂꯥꯍ꯫ ꯑꯁꯤꯕꯨ ꯀꯧꯏ ꯀꯨꯁꯨꯐꯀꯤ ꯅꯃꯥꯖ꯫ ꯁꯤꯁꯤ ꯃꯁꯖꯤꯗꯇ ꯑꯣꯏꯕ ꯇꯧꯅꯤꯡꯉꯥꯏ ꯑꯣꯏꯕ ꯑꯃꯜꯅꯤ꯫ ꯑꯃꯜ ꯑꯃ ꯑꯩꯈꯣꯏꯗ ꯑꯌꯥꯝꯕ ꯃꯇꯝꯗ ꯃꯤꯁ ꯑꯣꯏꯕ ꯀꯔꯤꯅꯣ? ꯀꯔꯤꯒꯨꯝꯕ ꯁꯐꯔ ꯆꯠꯂꯨꯕ ꯇꯥꯔꯒꯗꯤ, ꯁꯐꯔꯗꯒꯤ ꯗꯥꯏꯔꯦꯛ ꯌꯨꯝꯗ ꯊꯨꯡꯉꯒ ꯊꯨꯡꯕ ꯖꯥꯏꯖꯅꯤ꯫ ꯑꯗꯨꯕꯨ ꯀꯅꯥꯒꯨꯝꯕꯅ ꯃꯁꯖꯤꯗꯇ ꯍꯥꯟꯅ ꯊꯨꯡꯂꯝꯃꯒ ꯗꯣ ꯔꯀꯥꯠ ꯅꯐꯜ ꯁꯣꯜꯂꯝꯂꯒ ꯌꯨꯝꯗ ꯆꯠꯄ ꯇꯥꯔꯒꯗꯤ ꯑꯁꯤꯁꯤ ꯁꯨꯟꯅꯠꯅꯤ꯫ ꯍꯥꯏꯔꯤꯕ ꯁꯨꯟꯅꯠꯁꯤꯁꯨ ꯉꯝꯕ ꯉꯝꯕꯗ ꯑꯩꯈꯣꯏ ꯖꯤꯟꯗꯥ ꯇꯧꯅꯕ ꯍꯣꯠꯅꯁꯦ ꯍꯥꯏꯕ, ꯏꯟꯁꯥ ꯑꯜꯂꯥꯍ꯫ ꯑꯩꯅ ꯍꯧꯖꯤꯛ ꯍꯥꯏꯔꯤꯗꯨ, ꯑꯦꯇꯤꯀꯥꯐ ꯇꯧꯕ, ꯅꯤꯀꯥꯍ ꯃꯁꯖꯤꯗꯇ ꯇꯧꯕ ꯉꯝꯕ ꯇꯥꯔꯒꯗꯤ, ꯀꯨꯁꯨꯐꯀꯤ ꯅꯃꯥꯖ ꯁꯣꯟꯕ, ꯑꯗꯨꯃꯥꯏꯅ ꯁꯐꯔꯗꯒꯤ ꯍꯜꯂꯛꯄ ꯃꯇꯝꯗ ꯃꯁꯖꯤꯗꯇ ꯆꯪꯂꯝꯃꯒ ꯗꯣ ꯔꯀꯥꯠ ꯁꯣꯜꯂꯝꯕ꯫ ꯑꯩꯈꯣꯏ ꯃꯁꯖꯤꯗ ꯑꯃ ꯁꯥꯔꯤꯃꯤꯅ, ꯃꯁꯖꯤꯗꯀꯤ ꯆꯟꯗꯥ ꯇꯧꯔꯤꯃꯤꯅ, ꯃꯁꯖꯤꯗꯀ ꯃꯔꯤ ꯂꯩꯅꯕ ꯋꯥꯐꯝ ꯂꯩꯕꯅꯤꯅ ꯍꯥꯏꯔꯤꯁꯤꯡꯁꯤ ꯑꯩꯈꯣꯏ ꯋꯥꯈꯜ ꯅꯤꯡꯁꯤꯡꯕ ꯃꯊꯧ ꯇꯥꯏ꯫ ꯃꯁꯖꯤꯗꯇ ꯑꯩꯈꯣꯏ ꯂꯥꯛꯄ ꯃꯇꯝꯗ ꯍꯃꯦꯁꯥ ꯃꯁꯖꯤꯗꯁꯤꯒꯤ ꯂꯥꯏꯟꯁꯤ ꯇꯤꯡꯍꯟꯅꯕ ꯍꯣꯠꯅꯁꯤ꯫ ꯍꯣꯠꯅꯁꯤꯔꯥ, ꯏꯟꯁꯥ ꯑꯜꯂꯥꯍ? ꯅꯠꯇꯕ ꯇꯥꯔꯗꯤ ꯌꯥꯝꯅ ꯀꯤꯅꯤꯡꯉꯥꯏ ꯋꯥꯐꯝ ꯑꯃ ꯌꯥꯎꯔꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯃꯁꯖꯤꯗꯀꯤ ꯅꯃꯥꯖꯇ ꯂꯦꯞꯄ ꯃꯇꯝꯗ ꯂꯥꯏꯟꯁꯤ ꯇꯤꯡꯍꯜꯂꯨ, ꯁꯐꯁꯤ ꯇꯤꯡꯍꯜꯂꯨ, ꯅꯠꯇꯕ ꯇꯥꯔꯗꯤ, ꯇꯤꯡꯗꯕ ꯇꯥꯔꯗꯤ ꯅꯈꯣꯏꯒꯤ ꯊꯃꯣꯏꯁꯤ ꯈꯣꯏꯈꯤꯒꯅꯤ, ꯅꯈꯣꯏꯒꯤ ꯊꯃꯣꯏ ꯄꯨꯜꯂꯔꯣꯏ ꯁꯤꯅꯤ ꯍꯥꯏꯔꯤꯕ꯫ ꯑꯩꯈꯣꯏ ꯋꯥꯈꯜ ꯊꯝꯁꯦ ꯍꯥꯏꯕ, ꯏꯟꯁꯥ ꯑꯜꯂꯥꯍ꯫ ꯈꯣꯡꯅꯤꯡ ꯑꯃꯒ ꯈꯣꯡꯅꯤꯡ ꯑꯃꯒ ꯆꯞ ꯃꯥꯟꯅꯍꯟꯕ, ꯂꯦꯡꯕꯥꯜꯒ ꯂꯦꯡꯕꯥꯜꯒ ꯃꯥꯟꯅꯔꯒ ꯆꯨꯝꯅ ꯂꯦꯞꯄꯁꯦ ꯑꯩꯈꯣꯏ ꯃꯨꯁꯜꯃꯥꯟꯒꯤ ꯌꯨꯅꯤꯇꯤ, ꯑꯃꯠꯇ ꯑꯣꯏꯕ, ꯑꯄꯨꯟꯕꯒꯤ ꯑꯣꯏꯕ ꯂꯨꯆꯤꯡ ꯂꯥꯛꯄꯒꯤꯗꯃꯛꯇ ꯌꯥꯝꯅ ꯖꯔꯨꯔꯤ ꯑꯣꯏꯕ ꯁꯨꯟꯅꯠꯀꯤ ꯑꯣꯏꯕ ꯇꯔꯤꯀꯥꯅꯤ꯫ ꯁꯐ ꯆꯨꯝꯍꯜꯕ ꯑꯃꯅ ꯀꯔꯤ? ꯑꯍꯥꯟꯕ ꯁꯐꯇ ꯂꯦꯞꯅꯕ ꯍꯣꯠꯅꯕ꯫ لو يعلم الناس ما في النداء والصف الأول ثم لم يجدوا إلا أن يستهموا عليه لاستهموا. ꯑꯖꯥꯟ ꯂꯥꯎꯕꯗ ꯐꯪꯂꯤꯕ ꯅꯦꯀꯤ ꯑꯃꯁꯨꯡ ꯑꯍꯥꯟꯕ ꯁꯐꯇ, ꯑꯍꯥꯟꯕ ꯂꯥꯏꯟꯗ ꯅꯃꯥꯖꯇ ꯂꯦꯞꯄꯁꯤꯒꯤ ꯅꯦꯀꯤ ꯃꯤꯑꯣꯏꯕꯅ ꯈꯪꯂꯝꯕ ꯇꯥꯔꯒꯗꯤ, ꯗ꯭ꯔꯣ ꯇꯧꯕ ꯃꯊꯧ ꯇꯥꯔꯝꯒꯅꯤ, ꯂꯣꯇꯔꯤ ꯇꯧꯕ ꯃꯊꯧ ꯇꯥꯔꯝꯒꯅꯤ, ꯏꯟꯅꯕꯅ ꯃꯔꯝ ꯑꯣꯏꯔꯒ꯫ ꯁꯐ ꯑꯍꯥꯟꯕꯗ ꯂꯦꯞꯅꯕ ꯍꯣꯠꯅꯁꯦ ꯍꯥꯏꯕ, ꯏꯟꯁꯥ ꯑꯜꯂꯥꯍ꯫ ꯁꯐ ꯆꯨꯝꯍꯜꯕ, ꯁꯐꯀꯤ ꯁꯥꯠꯇ ꯂꯦꯞꯅꯕ, ꯖꯃꯥꯠꯀꯤ ꯄꯥꯕꯟꯗꯤ ꯇꯧꯕ ꯃꯊꯧꯅꯤ꯫ ꯖꯃꯥꯠꯀꯤ ꯄꯥꯕꯟꯗꯤ, ꯅꯃꯥꯖ ꯁꯨꯝ ꯌꯨꯝꯗ ꯁꯣꯜꯕꯒ ꯖꯃꯥꯠꯇ ꯁꯣꯜꯕꯒ, ꯍꯥꯏꯕꯗꯤ ꯃꯁꯖꯤꯗꯇ ꯂꯥꯛꯑꯒ ꯅꯃꯥꯖ ꯁꯣꯜꯕ, ꯃꯁꯖꯤꯗꯀ ꯃꯔꯤ ꯂꯩꯅꯕ ꯋꯥꯐꯝꯅꯤ, ꯑꯗꯨꯅꯦ ꯑꯩꯅ ꯍꯥꯏꯔꯤꯁꯦ꯫ صلاة الجماعة أفضل من صلاة الفذ ب27 درجة. ꯏꯊꯟꯇ ꯁꯣꯜꯕ ꯅꯃꯥꯖꯇꯒꯤ ꯖꯃꯥꯠꯀ ꯂꯣꯏꯅꯅ ꯁꯣꯜꯕ ꯅꯃꯥꯖꯅ ꯊꯥꯛ 27 ꯍꯦꯜꯂꯤ, ꯊꯥꯛ 27 ꯍꯦꯜꯂꯤ꯫ ꯁꯨꯕꯍꯥꯅꯜꯂꯥꯍ ꯍꯥꯏꯁꯤ꯫ ꯑꯁꯤꯒꯤꯁꯤ ꯃꯤ ꯃꯁꯖꯤꯗꯇ ꯂꯥꯛꯑꯒ ꯖꯃꯥꯠꯀ ꯃꯇꯝ ꯂꯣꯏꯅꯅ ꯃꯁꯖꯤꯗ, ꯁꯤꯁꯤꯡꯁꯤ ꯃꯁꯖꯤꯗꯀꯤ ꯑꯣꯏꯕ ꯑꯃꯜꯁꯤꯡꯅꯤ꯫ ꯍꯥꯏꯔꯤꯕ ꯁꯐꯇ ꯑꯍꯥꯟꯕꯗ ꯂꯦꯞꯄ, ꯖꯃꯥꯠꯀꯤ ꯄꯥꯕꯟꯗꯤ ꯇꯧꯕ, ꯁꯐ ꯆꯨꯝꯍꯜꯕ ꯑꯁꯤꯅꯆꯤꯡꯕ꯫ ꯑꯗꯨꯒ ꯃꯁꯖꯤꯗꯇ ꯊꯥꯗꯣꯛꯀꯗꯕ ꯑꯃꯜ ꯈꯔꯇꯪ꯫ ꯀꯔꯤ? ꯊꯥꯗꯣꯛꯀꯗꯕ ꯑꯃꯜ ꯈꯔꯇꯪ꯫ ꯃꯁꯖꯤꯗꯀꯤ ꯃꯅꯨꯡꯗ ꯅꯨꯡꯁꯤꯠ ꯈꯥꯏꯕ ꯑꯁꯤ ꯄꯥꯝꯗꯕ ꯊꯕꯛꯅꯤ꯫ ꯍꯗꯤꯁꯇ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯀꯔꯤꯒꯨꯝꯕ ꯃꯤꯅ ꯃꯁꯖꯤꯗꯀꯤ ꯃꯅꯨꯡꯗ ꯅꯨꯡꯁꯤꯠ ꯈꯥꯏꯕ ꯇꯥꯔꯒꯗꯤ, ꯐꯔꯤꯁꯇꯥꯁꯤꯡꯅ ꯃꯈꯣꯏꯒꯤ ꯃꯆꯤꯟꯅ ꯑꯣꯝꯂꯒ ꯄꯨꯊꯣꯛꯏ ꯁꯤꯅꯤ ꯍꯥꯏꯔꯤꯕ꯫ ꯐꯔꯤꯁꯇꯥ ꯍꯥꯏꯁꯤ ꯒꯨꯅꯥꯍ ꯇꯧꯗꯕ ꯑꯐꯕ ꯃꯈꯂꯨꯛꯅꯤ꯫ ꯃꯈꯣꯏꯗ ꯇꯀꯂꯤꯐ ꯄꯤꯕ, ꯑꯋꯥꯕ ꯄꯤꯕꯁꯤ ꯌꯥꯝ ꯐꯠꯇꯕ ꯄꯣꯠꯅꯤ꯫ ꯑꯗꯨꯅ ꯑꯩꯈꯣꯏ ꯃꯊꯧ ꯇꯥꯕ ꯇꯥꯔꯗꯤ ꯃꯁꯖꯤꯗꯇꯒꯤ ꯊꯣꯔꯛꯂꯒ ꯅꯨꯡꯁꯤꯠ ꯈꯥꯏꯗꯣꯛꯀꯅꯤ, ꯃꯁꯖꯤꯗꯇ ꯍꯟꯗꯅ ꯆꯪꯒꯅꯤ ꯁꯦꯡꯗꯣꯛꯑꯕ ꯃꯇꯨꯡꯗ꯫ ꯑꯁꯤꯒꯤꯁꯤ ꯑꯩꯈꯣꯏ ꯍꯃꯦꯁꯥ ꯋꯥꯈꯜ ꯊꯝꯒꯗꯕꯅꯤ꯫ ꯖꯨꯝꯃꯥꯒꯤ ꯅꯨꯃꯤꯠꯇ ꯁꯣꯏꯕ ꯑꯃ ꯃꯁꯖꯤꯗꯇ ꯑꯩꯈꯣꯏꯅ ꯀꯔꯤ? ꯃꯤ ꯑꯃꯒꯤ ꯍꯛꯆꯥꯡꯗ ꯀꯥꯜꯂꯒ ꯆꯠꯄ ꯑꯁꯤ ꯌꯥꯝꯅ ꯐꯠꯇꯕ ꯄꯣꯠꯅꯤ꯫ ꯖꯨꯝꯃꯥꯒꯤ ꯅꯨꯃꯤꯠ ꯑꯃꯁꯨꯡ ꯑꯇꯣꯞꯄ ꯅꯨꯃꯤꯠꯇꯁꯨꯅꯤ꯫ ꯃꯔꯨꯑꯣꯏꯅ ꯖꯨꯝꯃꯥꯒꯤ ꯅꯨꯃꯤꯠꯇ ꯑꯁꯤꯒꯤ ꯁꯣꯏꯕꯁꯤ, ꯑꯁꯣꯏꯕꯁꯤ ꯑꯩꯈꯣꯏꯅ ꯎꯏ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯀꯅꯥꯒꯨꯝꯕ ꯃꯤꯅ ꯃꯁꯖꯤꯗ ꯅꯃꯥꯖꯤꯒꯤ ꯃꯊꯛꯇ ꯀꯥꯟꯗꯅ ꯆꯠꯄ ꯇꯥꯔꯗꯤ, ꯃꯥꯕꯨ ꯍꯌꯦꯡ ꯖꯍꯟꯅꯝꯒꯤ ꯄꯨꯜ ꯑꯣꯏꯍꯜꯒꯅꯤ, ꯊꯣꯡ ꯑꯣꯏꯍꯜꯒꯅꯤ, ꯃꯥꯒꯤ ꯃꯊꯛꯇ ꯅꯦꯠꯂꯒ ꯃꯤꯅ ꯆꯠꯀꯅꯤ꯫ ꯑꯁꯇꯒꯐꯤꯔꯨꯜꯂꯥꯍ ꯍꯥꯏꯁꯦ꯫ ꯑꯩꯈꯣꯏ ꯃꯔꯝ ꯑꯗꯨꯅ ꯃꯁꯖꯤꯗꯇ ꯂꯥꯛꯑꯒ ꯃꯅꯤꯡꯗ ꯐꯝꯕ ꯇꯥꯔꯗꯤ ꯃꯤꯅ ꯑꯩꯕꯨ ꯀꯥꯜꯂꯛꯀꯅꯤ꯫ ꯃꯤꯕꯨ ꯑꯔꯥꯟꯕ ꯇꯧꯍꯜ ꯐꯗꯦ꯫ ꯏꯁꯥꯁꯤ ꯑꯍꯥꯟꯕꯒꯤ ꯂꯥꯏꯟ ꯃꯤ ꯑꯃ ꯑꯅꯤꯒꯤ ꯃꯐꯝꯗꯨꯗꯤ ꯑꯥꯂꯤꯝ ꯎꯂꯃꯥꯅ ꯂꯦꯞꯄꯅ ꯐꯩ꯫ ꯀꯔꯤꯒꯤ? ꯅꯃꯥꯖ ꯁꯣꯏꯈꯤꯕ ꯇꯥꯔꯁꯨ ꯀꯥꯈꯠꯂꯒ ꯃꯦꯟꯕ ꯉꯝꯅꯕ꯫ ꯂꯦꯀꯤꯟ ꯏꯗ ꯑꯣꯏꯒꯤ ꯑꯣꯏꯕ ꯃꯐꯝꯗꯗꯤ ꯑꯩꯈꯣꯏ ꯍꯥꯟꯅ ꯀꯥꯈꯠꯂꯒ ꯑꯍꯥꯟꯕꯒꯤ ꯂꯥꯏꯟꯁꯤ ꯐꯨꯜꯍꯟꯅꯕ ꯍꯣꯠꯅꯒꯅꯤ꯫ ꯁꯤꯒꯤꯁꯤ ꯃꯊꯧꯅꯤ꯫ ꯑꯩꯈꯣꯏ ꯃꯅꯤꯡꯗ ꯂꯦꯞꯆꯔꯕ ꯇꯥꯔꯗꯤ ꯃꯤꯅ ꯀꯥꯜꯂꯅꯤ, ꯏꯁꯥꯁꯨ ꯃꯤꯁꯨ ꯃꯊꯣꯡ ꯃꯔꯝ ꯅꯥꯏꯗꯕ ꯑꯣꯏꯈ꯭ꯔꯅꯤ꯫ ꯑꯗꯨꯅ ꯉꯟꯅ ꯉꯟꯅ ꯂꯥꯛꯑꯒ ꯖꯣ ꯍꯥꯟꯅ ꯂꯥꯛꯄ ꯃꯤꯗꯨꯅ ꯃꯥꯡꯗ ꯐꯝꯒꯅꯤ ꯑꯃꯁꯨꯡ ꯃꯤꯉꯣꯟꯗ ꯀꯥꯜꯂꯒ ꯆꯠꯇꯅꯕ ꯍꯣꯠꯅꯒꯅꯤ꯫ ꯀꯔꯤꯒꯨꯝꯕ ꯃꯥꯡꯗ ꯈꯥꯂꯤ ꯑꯣꯏꯕ ꯇꯥꯔꯒꯅ ꯀꯣꯏꯔꯒ ꯑꯣꯏꯔꯁꯨ ꯆꯠꯀꯅꯤ꯫ ꯅꯃꯥꯖꯤꯒꯤ ꯃꯃꯥꯡꯗ ꯁꯝꯗꯕ ꯑꯁꯤꯁꯨ ꯌꯥꯝꯅ ꯃꯔꯨ ꯑꯣꯏꯕ ꯃꯁꯖꯤꯗꯇ ꯑꯩꯈꯣꯏꯅ ꯁꯣꯏꯕ ꯑꯃꯜ ꯑꯃꯅꯤ꯫ ꯅꯃꯥꯖꯤ ꯁꯝꯃꯒ ꯆꯠꯄ, ꯅꯃꯥꯖꯤꯒꯤ ꯃꯥꯡꯗ ꯁꯝꯂꯒ ꯆꯠꯄ꯫ ꯍꯗꯤꯁꯇ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯂꯧ ꯌꯥꯂꯃꯨꯜ ꯃꯥꯔꯔꯨ ꯃꯥ ꯕꯩꯅ ꯌꯥꯗꯩ ꯑꯜ ꯃꯨꯁꯜꯂꯤ"꯫ ꯅꯃꯥꯖꯤꯒꯤ ꯃꯥꯡꯗ ꯁꯝꯗꯅ ꯆꯠꯂꯤꯕ ꯃꯤꯁꯤꯡ ꯑꯁꯤꯅ ꯁꯝꯗꯅ ꯆꯠꯄ ꯑꯁꯤꯒꯤ ꯑꯃꯥꯡꯕ ꯂꯩꯕ ꯇꯥꯔꯗꯤ, "ꯂꯀꯥꯅ ꯑꯟ ꯌꯀꯤꯐ 40 ꯈꯩꯔꯟ ꯂꯍꯨ ꯃꯤꯟ ꯑꯟ ꯌꯃꯨꯔꯔ ꯕꯩꯅ ꯌꯥꯗꯩ"꯫ ꯆꯍꯤ 40 ꯂꯦꯞꯇꯅ ꯂꯩꯕꯅ ꯍꯦꯟꯅ ꯐꯩ ꯍꯥꯏꯅ ꯈꯜꯂꯝꯒꯅꯤ꯫ ꯅꯃꯥꯖꯤ ꯑꯃꯒꯤ ꯃꯥꯡꯗ ꯑꯩꯅ ꯁꯝꯗꯅ ꯆꯠꯇꯧꯔꯤꯁꯦ, ꯆꯍꯤ 40 ꯂꯦꯞꯇꯅ ꯂꯩꯕꯅ ꯐꯩ, ꯅꯃꯥꯏ ꯅꯃꯥꯖꯁꯤ ꯂꯣꯏꯕ꯫ ꯀꯔꯤꯒꯤ? ꯑꯗꯨꯗ ꯃꯥꯡꯒꯗꯧꯔꯤꯕ, ꯑꯩꯈꯣꯏꯒꯤ ꯅꯨꯛꯁꯥꯟ ꯑꯣꯏꯗꯧꯔꯤꯕ ꯑꯥꯈꯤꯔꯠꯇ꯫ ꯑꯗꯨꯅ ꯑꯩꯈꯣꯏ ꯅꯃꯥꯖꯤꯒꯤ ꯃꯥꯡꯗ ꯁꯝꯃꯣꯏꯁꯦ ꯍꯥꯏꯕ, ꯏꯟꯁꯥ ꯑꯜꯂꯥ꯫ ꯌꯥꯝ ꯃꯊꯧ ꯇꯥꯏ ꯁꯤꯒꯤꯁꯦ꯫ ꯁꯤꯒꯤꯁꯤ ꯃꯁꯖꯤꯗꯀꯤ ꯃꯅꯨꯡꯗ ꯑꯣꯏꯕ ꯑꯔꯥꯟꯕꯁꯤꯡꯅꯤ꯫ ꯑꯃꯅ ꯀꯔꯤ? ꯃꯁꯖꯤꯗꯇ ꯑꯩꯈꯣꯏ ꯕꯤꯔꯤ ꯊꯛꯆꯜꯂꯛꯑꯦ, ꯃꯤꯁꯋꯥꯛ ꯌꯥ ꯕ꯭ꯔꯁ ꯇꯧꯗ꯭ꯔꯤꯉꯩꯗ ꯂꯥꯛꯑꯦ, ꯈꯥꯏꯅꯤ ꯅꯝꯊꯤꯃꯩ ꯆꯥꯁꯤꯜꯂꯛꯑꯦ, ꯌꯥ ꯍꯛꯆꯥꯡ ꯃꯣꯠꯅ ꯂꯥꯛꯑꯦ, ꯅꯠꯇ꯭ꯔꯒ ꯇꯤꯜꯍꯧ ꯆꯥꯔꯦ, ꯆꯅꯝ ꯆꯥꯔꯦ, ꯍꯛꯆꯥꯡꯒꯤ ꯕꯗꯕꯨ, ꯃꯅꯝ ꯅꯝꯊꯤꯕꯒ ꯂꯣꯏꯅꯅ ꯃꯁꯖꯤꯗꯇ ꯂꯥꯛꯄꯁꯤ ꯐꯠꯇꯦ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯏꯟꯅꯜ ꯃꯂꯥꯏꯀꯇ ꯇꯇꯑꯗꯥ ꯃꯤꯝꯃꯥ ꯌꯇꯑꯗꯥ ꯕꯅꯨ ꯑꯥꯗꯝ"꯫ ꯏꯟꯁꯥꯟꯁꯤꯡꯅ ꯅꯨꯡꯉꯥꯏꯕ ꯐꯥꯎꯗꯕ ꯄꯣꯠꯁꯤ, ꯍꯥꯏꯔꯤꯕ ꯄꯣꯠꯁꯛꯁꯤꯅ ꯐꯔꯤꯁꯇꯥꯁꯤꯡ ꯅꯨꯡꯉꯥꯏꯇꯦ ꯁꯤꯅꯤ ꯍꯥꯏꯔꯤꯕ꯫ ꯑꯩꯈꯣꯏꯅ ꯅꯝꯊꯤꯕꯒ ꯆꯪꯅ, ꯇꯤꯜꯍꯧ ꯆꯥꯔꯒ, ꯆꯅꯝ ꯆꯥꯔꯒ, ꯃꯅꯝꯒ ꯂꯣꯏꯅꯅ ꯀꯔꯤꯒꯨꯝꯕ ꯃꯁꯖꯤꯗꯇ ꯆꯪꯕ ꯇꯥꯔꯒꯗꯤ ꯐꯔꯤꯁꯇꯥꯁꯤꯡ ꯄꯔꯦꯁꯥꯟ ꯑꯣꯏ, ꯑꯋꯥꯕ ꯑꯣꯏ꯫ ꯑꯗꯨꯅ ꯑꯩꯈꯣꯏ ꯁꯦꯡꯗꯣꯛꯂꯒ, ꯆꯤꯟꯌꯥ ꯁꯦꯡꯗꯣꯛꯂꯒ, ꯐꯖꯅ ꯀꯨꯒ꯭ꯔꯥ ꯇꯦꯡꯊꯣꯛꯂꯒ, ꯕ꯭ꯔꯁ ꯇꯧꯔꯒ, ꯃꯤꯁꯋꯥꯛ ꯇꯧꯔꯒ ꯆꯪꯉꯛꯁꯦꯕ, ꯏꯟꯁꯥ ꯑꯜꯂꯥ꯫ ꯁꯤꯁꯤ ꯃꯁꯖꯤꯗꯀꯤ ꯃꯅꯨꯡꯗ ꯁꯣꯏꯕ꯫ ꯅꯨꯡꯁꯤꯠ ꯈꯥꯏꯕꯒꯤ ꯃꯇꯥꯡꯗ ꯋꯥꯈꯜ ꯊꯝꯕ ꯇꯥꯏ꯫ ꯃꯤ ꯀꯥꯜꯂꯒ ꯃꯁꯖꯤꯗꯀꯤ ꯃꯅꯨꯡꯗ ꯆꯠꯄꯒꯤ ꯃꯇꯥꯡꯗ ꯋꯥꯈꯜ ꯊꯝꯕ ꯇꯥꯏ꯫ ꯃꯅꯝ ꯅꯝꯕ, ꯅꯝꯊꯤꯕ ꯄꯣꯠ ꯆꯥꯔꯒ ꯃꯁꯖꯤꯗꯇ ꯆꯪꯕꯒꯤ ꯃꯇꯥꯡꯗ ꯑꯩꯈꯣꯏ ꯋꯥꯈꯜ ꯊꯝꯕ ꯇꯥꯏ꯫ ꯃꯁꯖꯤꯗꯀꯤ ꯃꯥꯡꯗ ꯃꯤ ꯁꯝꯂꯒ ꯆꯠꯄ, ꯑꯁꯤꯒꯤ ꯃꯇꯥꯡꯗ ꯋꯥꯈꯜ ꯊꯝꯕ ꯇꯥꯏ꯫ ꯑꯁꯣꯏꯕ ꯑꯃꯅ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯃꯁꯖꯤꯗꯀꯤ ꯃꯅꯨꯡꯗ ꯄꯣꯠ ꯃꯥꯡꯈ꯭ꯔꯒ ꯑꯦꯂꯥꯟ ꯇꯧꯔꯤꯕ ꯑꯁꯤ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "من سمع رجلا ينشد ضالة في المسجد", ꯀꯅꯥꯒꯨꯝꯕ ꯃꯤꯅ ꯃꯁꯖꯤꯗꯇ ꯄꯣꯠ ꯃꯥꯡꯈ꯭ꯔꯦ ꯍꯥꯏꯅ ꯑꯦꯂꯥꯟ ꯇꯧꯕ ꯊꯦꯡꯅꯕ ꯇꯥꯔꯗꯤ, "فليقل", ꯍꯥꯏꯒꯗꯕꯅꯤ, "لا ردها الله عليك", ꯅꯪꯒꯤ ꯃꯥꯡꯂꯤꯕ ꯄꯣꯠ ꯑꯗꯨ ꯐꯪꯍꯟꯕꯤꯗꯕ ꯑꯣꯏꯁꯅꯨ꯫ "فإن المساجد لم تبن لهذا", ꯇꯁꯦꯡꯅꯃꯛ ꯃꯁꯖꯤꯗꯁꯦ ꯑꯗꯨꯒꯤ ꯊꯕꯛꯇꯨꯒꯤꯗꯃꯛꯇ ꯁꯥꯈꯤꯕ ꯅꯠꯇꯦ꯫ ꯑꯦꯂꯥꯟꯁꯦ ꯑꯃꯨꯛꯇꯪ ꯈꯥꯏꯗꯣꯛꯀꯦ꯫ ꯆꯟꯗꯥꯒꯤ ꯍꯥꯏꯔꯤ, ꯇꯕ꯭ꯂꯤꯛꯀꯤ ꯑꯦꯂꯥꯟ ꯇꯧꯔꯤ, ꯁꯤ ꯖꯥꯏꯖꯅꯤ꯫ ꯅꯠꯇ꯭ꯔꯒ ꯕꯌꯥꯟ ꯇꯧꯔꯤ, ꯖꯥꯏꯖꯅꯤ꯫ ꯃꯁꯖꯤꯗꯀꯤ ꯑꯣꯏꯕ, ꯑꯩꯈꯣꯏ ꯃꯁꯖꯤꯗꯁꯤꯒꯤ ꯐꯨꯂꯥꯅ ꯊꯕꯛꯇꯨꯃ, ꯃꯤꯇꯤꯡꯗꯨꯃ ꯂꯩꯔꯤ, ꯑꯁꯤꯅꯆꯤꯡꯕ ꯗꯤꯟꯒꯤ ꯑꯣꯏꯕ, ꯃꯌꯥꯝꯒꯤ ꯑꯣꯏꯕ, ꯑꯐꯕ ꯑꯣꯏꯕ ꯑꯦꯂꯥꯟ ꯇꯧꯕ ꯌꯥꯒꯅꯤ꯫ ꯂꯦꯀꯤꯟ ꯄꯣꯠ ꯃꯥꯡꯈ꯭ꯔꯦ, ꯘꯔꯤ ꯃꯥꯡꯈ꯭ꯔꯦ, ꯃꯤꯁꯋꯥꯛ ꯃꯥꯡꯈ꯭ꯔꯦ, ꯃꯣꯕꯥꯏꯜ ꯃꯥꯡꯈ꯭ꯔꯦꯒꯤ ꯑꯦꯂꯥꯟ ꯃꯁꯖꯤꯗꯀꯤ ꯃꯅꯨꯡꯗ ꯇꯧꯒꯅꯨ ꯁꯤꯅꯤ ꯍꯥꯏꯔꯤꯕ꯫ ꯑꯩꯈꯣꯏ ꯋꯥꯈꯜ ꯊꯝꯁꯦ ꯍꯥꯏꯕ, ꯏꯟꯁꯥ ꯑꯜꯂꯥꯍ꯫ ꯈꯪꯗ꯭ꯔꯤꯉꯩꯗ ꯍꯥꯟꯅ ꯁꯣꯏꯈ꯭ꯔꯦ, ꯁꯣꯏꯈ꯭ꯔꯦ, ꯑꯜꯂꯥꯍ ꯃꯥꯐ ꯇꯧꯕꯤꯕ ꯑꯣꯏꯁꯅꯨ, ꯑꯁꯇꯒꯐꯤꯔꯨꯜꯂꯥꯍ ꯍꯥꯏꯁꯦ꯫ ꯇꯨꯡꯗꯗꯤ ꯇꯧꯔꯣꯏꯁꯦ ꯍꯥꯏꯕ, ꯏꯟꯁꯥ ꯑꯜꯂꯥꯍ꯫ ꯈꯔꯅꯤ ꯃꯃꯥꯡꯗ ꯁꯤ ꯃꯁꯖꯤꯗ, ꯁꯤꯒꯤ ꯍꯗꯤꯁꯁꯤ ꯕꯌꯥꯟ ꯇꯧꯔꯨꯔꯦ꯫ ꯑꯗꯨꯅ ꯇꯨꯡꯗ ꯍꯥꯏꯔꯤꯕ ꯃꯣꯜꯕꯤ ꯃꯁꯖꯤꯗꯀꯤ ꯃꯅꯨꯡꯒꯤꯗꯤ ꯕꯌꯥꯟ ꯇꯧꯔꯦ, ꯃꯄꯥꯟꯒꯤꯗꯤ ꯀꯔꯤ ꯕꯌꯥꯟ ꯇꯧꯗ꯭ꯔꯤ ꯃꯥꯏꯅ? ꯍꯥꯏꯕꯗꯤ ꯃꯉꯣꯟꯗ ꯄꯥꯜꯂꯔꯦ ꯃꯤꯗꯨꯗ꯫ ꯄꯥꯅꯤꯡꯉꯥꯏ ꯅꯠꯇꯦꯕ꯫ ꯁꯣꯏꯈ꯭ꯔꯦ, ꯈꯪꯉꯦ, ꯊꯥꯗꯣꯛꯈ꯭ꯔꯦ, ꯂꯣꯏꯔꯦ, ꯅꯠꯇ꯭ꯔꯣ? ꯁꯣꯏꯈ꯭ꯔꯦ ꯍꯥꯏꯕ ꯍꯥꯟꯅ꯫ ꯈꯪꯉꯦ, ꯊꯥꯗꯣꯛꯈ꯭ꯔꯦ, ꯂꯣꯏꯔꯦ꯫ ꯑꯁꯤꯗ ꯏꯒꯣ ꯇꯧꯅꯤꯡꯉꯥꯏꯔꯣ? ꯑꯩꯉꯣꯟꯗ ꯊꯦꯡꯉꯤꯃꯦꯅ ꯈꯜꯂꯣꯏꯗꯕꯅꯦꯕ꯫ ꯁꯤꯁꯦ ꯑꯁꯤꯇ ꯅꯠꯇꯦ, ꯍꯔ ꯄꯣꯠꯇꯁꯨ ꯗꯤꯟꯒꯤ ꯋꯥꯐꯝ ꯍꯥꯏꯔꯤꯁꯤ ꯑꯁꯣꯏꯕꯗꯨ ꯂꯥꯛꯄ ꯇꯥꯔꯗꯤ ꯑꯩꯈꯣꯏ ꯊꯥꯗꯣꯛꯁꯤ, ꯊꯥꯗꯣꯛꯁꯤ ꯍꯥꯏꯕ, ꯏꯟꯁꯥ ꯑꯜꯂꯥꯍ꯫ ꯑꯃꯁꯨꯡ ꯑꯐꯕ ꯃꯌꯥꯝ ꯑꯃ ꯂꯥꯛꯈ꯭ꯔꯤ, ꯇꯧꯕ ꯉꯝꯗꯕꯗꯨ ꯇꯧꯅꯕ ꯍꯣꯠꯅꯁꯤ ꯍꯥꯏꯕ, ꯏꯟꯁꯥ ꯑꯜꯂꯥꯍ꯫ ꯃꯁꯖꯤꯗꯀꯤ ꯃꯅꯨꯡꯗ ꯃꯈꯣꯜ ꯀꯜꯂꯛꯄꯁꯤ ꯀꯌꯥꯃꯠꯀꯤ ꯑꯂꯥꯃꯠꯁꯤꯡꯒꯤ ꯃꯅꯨꯡꯗ ꯑꯃꯅꯤ꯫ "وشربت الخمور", U ꯌꯥꯝꯅ ꯊꯛꯅꯔꯛꯈꯤꯒꯅꯤ꯫ "أطاع الرجل امرأته وعق أمه", ꯅꯤꯄꯥꯁꯤꯡꯅ ꯃꯇꯨꯕꯨ ꯌꯥꯝꯅ ꯋꯥ ꯏꯜꯂꯛꯈꯤꯒꯅꯤ ꯃꯇꯨꯒꯤ, ꯂꯦꯀꯤꯟ ꯃꯃꯥꯕꯨ ꯊꯧꯁꯥꯔꯛꯑꯣꯏ꯫ "وبر صديقه وجفا أباه", ꯃꯔꯨꯞ ꯃꯄꯤꯖꯥꯁꯤꯡꯒ ꯌꯥꯝꯅ ꯂꯨꯅ ꯇꯤꯟꯅꯔꯛꯈꯤꯒꯅꯤ, ꯃꯄꯥꯕꯨꯅ ꯏꯟꯊꯣꯔꯛꯈꯤꯒꯅꯤ꯫ ꯑꯁꯨꯃꯥꯏꯅ ꯃꯌꯥꯝ ꯑꯃꯅꯤ ꯑꯂꯥꯃꯠꯇꯤ ꯀꯌꯥꯃꯠ꯫ ꯑꯗꯨꯒꯤ ꯃꯅꯨꯡꯗ ꯑꯃ ꯍꯥꯏꯔꯤꯕ, "ورفعت الأصوات في المساجد", ꯃꯁꯖꯤꯗꯇ ꯃꯈꯣꯜ ꯌꯥꯝꯅ ꯀꯜꯂꯛꯈꯤꯒꯅꯤ, ꯂꯥꯎ ꯈꯣꯡꯅꯕ, ꯑꯗꯕ ꯕꯦꯕꯥꯔ ꯂꯩꯇ ꯃꯈꯩ ꯉꯥꯡꯅꯕ ꯃꯁꯖꯤꯗꯇ ꯇꯧꯅꯔꯛꯈꯤꯒꯅꯤ꯫ ꯑꯁꯤꯁꯨ ꯑꯩꯈꯣꯏ ꯆꯦꯛꯁꯤꯟꯕ ꯇꯥꯏ ꯃꯁꯖꯤꯗꯀꯤ ꯃꯇꯥꯡꯗ꯫ ꯑꯁꯤꯅꯤ ꯑꯩꯅ ꯉꯁꯥꯏꯗꯩ ꯍꯥꯏꯔꯤꯁꯤ, ꯃꯁꯖꯤꯗꯀꯤ ꯃꯇꯤꯛ ꯃꯒꯨꯟ ꯂꯩ ꯁꯥꯕꯗ ꯁꯔꯨꯛ ꯌꯥꯕꯒꯤ, ꯃꯁꯖꯤꯗꯇ ꯈꯤꯗꯃꯠ ꯇꯧꯕꯒꯤ ꯃꯇꯤꯛ ꯃꯒꯨꯟ ꯂꯩ ꯍꯥꯏꯔꯤ, ꯃꯁꯖꯤꯗꯇ ꯊꯃꯣꯏ ꯌꯥꯝ ꯑꯃꯜ ꯏꯕꯥꯗꯠ ꯇꯧꯕꯒꯤ ꯃꯇꯤꯛ ꯃꯒꯨꯟ ꯂꯩꯔꯤ꯫ ꯃꯁꯖꯤꯗꯇ ꯄꯣꯠ ꯈꯔ ꯇꯧꯕ ꯌꯥꯗꯕ ꯌꯥꯎꯔꯤ, ꯇꯧꯒꯗꯕ ꯄꯣꯠ ꯃꯌꯥꯝ ꯑꯃ ꯑꯩꯈꯣꯏ ꯇꯧꯕ ꯉꯝꯗ꯭ꯔꯤ꯫ ꯍꯥꯏꯔꯤꯕ ꯄꯣꯠꯂꯝꯁꯤꯡ ꯑꯁꯤꯗ ꯑꯩꯈꯣꯏ ꯋꯥꯈꯜ ꯈꯟꯊꯔꯒ ꯑꯃꯜ ꯇꯧꯅꯕ ꯍꯣꯠꯅꯁꯦꯕ, ꯏꯟꯁꯥ ꯑꯜꯂꯥꯍ꯫ ꯏꯁꯂꯥꯝꯗ ꯃꯁꯖꯤꯗ ꯑꯍꯨꯝ ꯈ꯭ꯋꯥꯏꯗꯒꯤ ꯍꯦꯟꯅ ꯆꯥꯎꯏ꯫ ꯃꯁꯖꯤꯗ ꯀꯌꯥ? ꯃꯁꯖꯤꯗ ꯑꯍꯨꯝ꯫ ꯑꯃꯅ ꯃꯁꯖꯤꯗꯦ ꯍꯔꯥꯝ, ꯀꯥꯕꯥꯒꯤ ꯃꯁꯖꯤꯗꯁꯦ, ꯃꯛꯀꯥꯒꯤꯁꯦ꯫ ꯑꯃꯅ ꯃꯁꯖꯤꯗꯦ ꯅꯕꯋꯤ, ꯃꯗꯤꯅꯥꯒꯤ ꯃꯁꯖꯤꯗ ꯅꯕꯤꯋꯤ ꯁꯜꯂꯜꯂꯥꯍꯨ ꯑꯂꯩꯍꯤ ꯋꯁꯜꯂꯝ꯫ ꯑꯍꯨꯝꯁꯨꯕ ꯃꯁꯖꯤꯗꯦ ꯑꯛꯁꯥ, ꯃꯁꯖꯤꯗꯦ ꯑꯛꯁꯥ, ꯉꯁꯤ ꯐꯂꯤꯁꯇꯤꯟ ꯖꯥꯂꯤꯝꯁꯤꯡꯅ ꯖꯨꯜꯃ ꯁꯤꯇꯝꯒꯤ ꯁꯤꯀꯥꯔ ꯇꯧꯗꯅ ꯊꯝꯂꯤꯕ ꯃꯐꯝ꯫ سبحان الذي أسرى بعبده ليلا من المسجد الحرام إلى المسجد الأقصى. ꯑꯗꯨꯒꯨꯝꯕ ꯑꯜꯂꯥꯍꯒꯤ ꯇꯥꯔꯤꯐꯅꯤ, ꯁꯨꯕꯍꯥꯅ ꯄꯥꯛꯅꯤ ꯑꯜꯂꯥꯍꯗꯤ꯫ ꯃꯍꯥꯛꯅ ꯃꯁꯖꯤꯗꯦ ꯍꯔꯥꯝꯗꯒꯤ, ꯈ꯭ꯋꯥꯏꯗꯒꯤ ꯍꯦꯟꯅ ꯁꯋꯥꯕ ꯐꯪꯕ ꯃꯁꯖꯤꯗꯇꯨꯗꯒꯤ ꯃꯁꯖꯤꯗꯦ ꯑꯛꯁꯥꯗ ꯄꯨꯈꯤꯒꯩ ꯃꯍꯥꯛꯀꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝ꯫ الذي باركنا حوله, ꯍꯥꯏꯔꯤꯕ ꯃꯁꯖꯤꯗꯇꯨꯒꯤ ꯏꯔꯗ ꯒꯤꯔꯗ, ꯃꯁꯖꯤꯗꯦ ꯑꯛꯁꯥꯁꯤꯒꯤ ꯏꯔꯗ ꯒꯤꯔꯗ ꯃꯥꯏꯀꯩ ꯃꯔꯤꯁꯤ ꯕꯔꯀꯠ ꯂꯩꯔꯕꯅꯤ꯫ ꯀꯨꯔꯥꯟꯗ ꯄꯜꯂꯤꯕ ꯃꯁꯖꯤꯗꯅꯤ ꯉꯁꯤ ꯖꯨꯜꯃ ꯁꯤꯇꯝꯒꯤ ꯁꯤꯀꯥꯔ ꯑꯣꯏꯔꯤꯕꯁꯤ꯫ ꯍꯥꯏꯔꯤꯕ ꯃꯐꯝ ꯑꯁꯤꯒꯤ ꯍꯤꯐꯥꯖꯠꯀꯤꯗꯃꯛꯇ ꯍꯣꯠꯅꯔꯤꯕ ꯀꯥꯡꯕꯨꯁꯤꯡ ꯁꯍꯤꯗ ꯑꯣꯏꯔꯤ, ꯑꯉꯥꯡꯁꯤꯡ, ꯅꯨꯄꯤꯁꯤꯡ, ꯃꯔꯥꯜ ꯂꯩꯇꯕ ꯃꯤꯁꯤꯡ꯫ ꯑꯩꯈꯣꯏꯒꯤ ꯊꯃꯣꯏꯗ ꯃꯈꯣꯏꯒꯤꯗꯃꯛꯇ ꯗꯨꯋꯥ ꯊꯣꯛꯄ꯭ꯔꯥ ꯊꯣꯛꯇ꯭ꯔꯥ? ꯑꯩꯈꯣꯏ ꯀꯥꯎꯊꯣꯛꯈ꯭ꯔꯕ? ꯊꯥ ꯑꯃ ꯊꯥ ꯑꯅꯤ ꯖꯨꯜꯝ ꯁꯤꯇꯝꯒꯤ ꯁꯤꯀꯥꯔ ꯑꯣꯏꯔꯕꯗ ꯃꯇꯨꯡꯗ, ꯁꯨꯝ ꯅꯣꯔꯃꯦꯜ ꯑꯣꯏꯈ꯭ꯔꯕ ꯃꯇꯨꯡꯗ, ꯅꯨꯃꯤꯠꯀꯤ ꯃꯤ ꯃꯔꯤ ꯃꯉꯥ ꯁꯍꯤꯗ ꯑꯣꯏꯔꯤꯕꯩ ꯑꯣꯏꯔꯤꯃꯦꯅ ꯑꯩꯈꯣꯏ ꯋꯥꯈꯜ ꯈꯜꯂꯤꯕ꯭ꯔꯥ? ꯗꯤꯜꯗ ꯗꯔꯗ ꯂꯩꯔꯤꯕ꯭ꯔꯥ ꯂꯩꯇ꯭ꯔꯕ꯭ꯔꯥ? ꯑꯩꯈꯣꯏꯒꯤ ꯔꯣꯖꯥꯅꯥꯒꯤ ꯅꯃꯥꯖꯀꯤ ꯃꯇꯨꯡꯗ ꯑꯩꯈꯣꯏ ꯊꯃꯣꯏꯗꯒꯤ ꯗꯨꯋꯥ ꯇꯧꯕ꯭ꯔꯥ ꯃꯈꯣꯏꯒꯤꯗꯃꯛꯇ? ꯇꯧꯗ꯭ꯔꯥ? ꯑꯩꯈꯣꯏ ꯀꯨꯔꯥꯟ ꯇꯤꯂꯥꯋꯠ ꯇꯧꯔꯕꯩ ꯃꯇꯨꯡꯗ ꯃꯍꯥꯛꯈꯣꯏꯒꯤꯗꯃꯛꯇ ꯗꯨꯋꯥ ꯇꯧꯕ꯭ꯔꯥ? ꯇꯧꯗ꯭ꯔꯥ? ꯑꯩꯈꯣꯏ ꯖꯤꯀꯤꯔ ꯑꯁꯀꯥꯔ ꯇꯧꯔꯕꯩ ꯃꯇꯨꯡꯗ ꯃꯍꯥꯛꯈꯣꯏꯒꯤꯗꯃꯛꯇ ꯗꯨꯋꯥ ꯇꯧꯕ꯭ꯔꯥ? ꯇꯧꯗ꯭ꯔꯥ? ꯍꯗꯤꯁꯇ ꯂꯥꯛꯏ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "من لم يهتم بأمر المسلمين", ꯀꯅꯥꯒꯨꯝꯕꯅ ꯃꯨꯁꯜꯃꯥꯟꯒꯤ ꯑꯣꯏꯕ ꯏꯁꯨ, ꯄ꯭ꯔꯣꯕ꯭ꯂꯦꯝ, ꯑꯋꯥꯕ ꯑꯁꯤꯗ ꯀꯔꯤꯒꯨꯝꯕ ꯊꯧꯁꯥꯗꯕ ꯇꯥꯔꯒꯗꯤ, "فليس منهم", ꯃꯈꯣꯏꯒꯤ ꯃꯅꯨꯡꯗ ꯆꯜꯗꯦ, ꯑꯁꯦꯡꯕ ꯃꯨꯃꯤꯟꯒꯤ ꯂꯤꯁꯇ ꯆꯟꯗꯦ꯫ ꯑꯗꯨꯅ ꯑꯩꯈꯣꯏ ꯆꯥꯍꯦ ꯐꯂꯤꯁꯇꯤꯟꯒꯤ ꯑꯣꯏꯁꯅꯨ, ꯆꯥꯍꯦ ꯗꯨꯅꯤꯌꯥꯒꯤ ꯀꯤꯁꯤ ꯀꯣꯅꯥꯗ ꯑꯣꯏꯁꯅꯨ, "إنما المؤمنون إخوة", ꯃꯨꯃꯤꯟꯁꯤꯡꯁꯦ ꯚꯥꯏ ꯚꯥꯏꯅꯤ꯫ ꯃꯣꯃꯤꯟ ꯑꯃꯒꯤ ꯗꯔꯗ ꯑꯩꯈꯣꯏꯒꯤꯗ ꯗꯔꯗ ꯑꯣꯏꯒꯗꯕꯅꯤ꯫ ꯑꯩꯈꯣꯏꯅ ꯉꯝꯕ ꯃꯇꯦꯡ ꯇꯧꯒꯗꯕꯅꯤ, ꯉꯝꯗ꯭ꯔꯁꯨ ꯀꯝ ꯑꯁ ꯀꯝ ꯗꯨꯑꯥ ꯇꯧꯁꯤ ꯍꯥꯏꯕ, ꯏꯟꯁꯥ ꯑꯜꯂꯥꯍ꯫ ꯃꯁꯖꯤꯗꯀ ꯃꯔꯤ ꯂꯩꯅꯕ ꯋꯥꯐꯝꯅꯤ꯫ ꯃꯁꯖꯤꯗ ꯑꯛꯁꯥꯒꯤ ꯍꯤꯐꯥꯖꯠ ꯇꯧꯅꯕꯒꯤꯗꯃꯛꯇ ꯍꯣꯠꯅꯔꯤꯕ ꯀꯥꯡꯕꯨꯁꯤꯡ, ꯃꯈꯣꯏꯒꯤꯗꯃꯛꯇ ꯗꯨꯑꯥ ꯇꯧꯒꯗꯕꯅꯤ꯫ ꯕꯍꯔꯍꯥꯜ, ꯉꯁꯤ ꯁꯤꯂꯥꯡꯗꯅ ꯇꯧꯔꯤꯕ ꯑꯁꯤ, ꯑꯁꯤꯗ ꯍꯥꯏꯔꯤꯕ ꯇꯥꯔꯤꯕ ꯄꯨꯝꯅꯃꯛꯁꯤꯗ ꯑꯩꯕꯨꯁꯨ ꯇꯥꯟꯅꯔꯤꯕ ꯑꯁꯤꯗ ꯃꯌꯥꯝ ꯄꯨꯝꯅꯃꯛꯄꯨꯁꯨ ꯑꯃꯜ ꯇꯧꯕꯒꯤ ꯑꯜꯂꯥꯍ ꯔꯕꯨꯜ ꯑꯥꯂꯃꯤꯟꯅ ꯇꯧꯐꯤꯛ ꯄꯤꯅꯕꯤꯕ ꯑꯣꯏꯁꯅꯨ꯫ ꯑꯃꯁꯨꯡ ꯑꯁꯤꯒꯨꯝꯕ ꯁꯤꯂꯥꯡꯗꯅ ꯍꯣꯠꯅꯔꯤꯕ ꯃꯍꯥꯛꯈꯣꯏ ꯄꯨꯝꯅꯃꯛꯄꯨ ꯑꯜꯂꯥꯍ ꯔꯕꯨꯜ ꯑꯥꯂꯃꯤꯟꯅ ꯗꯨꯅꯤꯌꯥ ꯑꯈꯤꯔꯠꯇ ꯇꯔꯛꯀꯤ ꯄꯤꯅꯕꯤꯕ ꯑꯣꯏꯁꯅꯨ꯫ ꯃꯍꯜꯂꯥꯁꯤꯕꯨ ꯑꯜꯂꯥꯍ ꯔꯕꯨꯜ ꯑꯥꯂꯃꯤꯟꯅ ꯖꯃꯤꯅꯤ ꯑꯥꯁꯃꯥꯅꯤ ꯕꯂꯥ ꯄꯨꯝꯅꯃꯛꯇꯒꯤ ꯍꯤꯐꯥꯖꯠ ꯇꯧꯔꯒ ꯑꯐꯕ ꯗꯤꯟꯗꯥꯔ ꯑꯣꯏꯕ ꯃꯍꯜꯂꯥ ꯑꯃ ꯑꯜꯂꯥꯍ ꯔꯕꯨꯜ ꯑꯥꯂꯃꯤꯟꯅ ꯑꯣꯏꯍꯟꯕꯤꯕ ꯑꯣꯏꯁꯅꯨ꯫ ꯑꯁꯤꯗ ꯂꯩꯔꯤꯕ ꯅꯍꯥ ꯆꯥꯎꯈꯠꯂꯛꯏꯕꯁꯤꯡꯕꯨ ꯃꯔꯨ ꯑꯣꯏꯅ ꯗꯤꯟ ꯑꯃꯁꯨꯡ ꯗꯨꯅꯤꯌꯥꯒꯤ ꯏꯜꯝ, ꯑꯃꯜ ꯑꯃꯁꯨꯡ ꯗꯨꯅꯤꯌꯥ ꯑꯈꯤꯔꯠ ꯑꯅꯤꯃꯛꯀꯤ ꯇꯔꯛꯀꯤ ꯄꯤꯅꯕꯤꯕ ꯑꯣꯏꯁꯅꯨ꯫ ꯑꯜꯂꯥꯍꯅ ꯑꯩꯈꯣꯏ ꯄꯨꯝꯅꯃꯛꯀꯤ ꯖꯥꯏꯖ ꯑꯣꯏꯕ ꯃꯛꯁꯠꯁꯤꯡ ꯄꯨꯝꯅꯃꯛ ꯄꯨꯔꯥ ꯑꯣꯏꯍꯟꯕꯤꯕ ꯑꯣꯏꯁꯅꯨ꯫ ꯑꯩꯅ ꯍꯥꯏꯈ꯭ꯔꯤꯕ ꯑꯁꯤꯗ ꯀꯔꯤꯒꯨꯝꯕ ꯑꯋꯥꯠꯄ ꯑꯁꯣꯏꯕ ꯌꯥꯎꯕ ꯇꯥꯔꯒꯗꯤ ꯑꯜꯂꯥꯍꯅ ꯃꯥꯐ ꯇꯧꯕꯤꯕ ꯑꯣꯏꯁꯅꯨ, ꯑꯃꯁꯨꯡ ꯑꯆꯨꯝꯕ ꯋꯥꯐꯝꯁꯤꯡ ꯍꯥꯏꯔꯤꯗꯨ ꯑꯜꯂꯥꯍꯅ ꯃꯍꯥꯛꯀꯤ ꯇꯧꯐꯤꯛꯇꯒꯤ ꯉꯝꯍꯟꯕꯤꯕꯗꯒꯤꯅꯤ꯫ ꯑꯜꯍꯝꯗꯨꯂꯤꯜꯂꯥꯍ꯫ وآخر دعوانا أن الحمد لله رب العالمين. ꯃꯌꯥꯝ, ꯍꯧꯖꯤꯛ ꯑꯁꯤꯗꯤ ꯑꯩꯈꯣꯏ ꯂꯣꯏꯁꯤꯜꯂꯛꯑꯕꯅꯤꯅ ꯑꯩꯈꯣꯏ ꯗꯨꯋꯥ ꯑꯃ ꯇꯧꯔꯁꯤ꯫ ꯑꯗꯨꯒꯤ ꯃꯇꯨꯡꯗ ꯑꯩꯈꯣꯏ ꯆꯥ ꯒꯤꯂꯥꯁ ꯑꯃꯃꯝ ꯊꯛꯃꯤꯟꯅꯔꯒ ꯑꯩꯈꯣꯏ